ꯁꯥꯔ, ꯑꯩ ꯉꯁꯤꯗꯤ ꯑꯣꯅꯔꯦꯕꯜ ꯁꯥꯔꯒꯤ ꯈꯨꯠꯊꯥꯡꯗ ꯍꯥꯎꯁꯇ ꯐꯝꯕꯤꯔꯤꯕ ꯑꯣꯅꯔꯦꯕꯜ ꯃꯦꯝꯕꯔꯁꯤꯡ ꯈꯛꯇ ꯅꯠꯇꯅ ꯃꯅꯤꯄꯨꯔꯗ ꯂꯩꯔꯤꯕ ꯄ꯭ꯔꯖꯥ ꯃꯤꯌꯥꯝꯒꯤ ꯑꯦꯇꯦꯟꯁꯟ ꯑꯩ ꯗ꯭ꯔꯣ ꯇꯧꯖꯒꯦ, ꯁꯥꯔ꯫ ꯁꯥꯔ, ꯑꯩꯈꯣꯏ ꯂꯥꯏꯔꯕ, ꯕꯤꯂꯣ ꯄꯣꯚꯔꯇꯤ ꯂꯥꯏꯟꯒꯤ ꯃꯈꯥꯗ ꯂꯩꯕ ꯐꯦꯃꯤꯂꯤꯁꯤꯡ ꯍꯥꯏꯕ ꯇꯥꯏ, ꯃꯗꯨꯒꯤ ꯑꯩꯈꯣꯏꯒꯤ ꯍꯛꯁꯦꯜꯒꯤ ꯇꯦꯡꯕꯥꯡ, ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯑꯃꯁꯨꯡ PMJAY, prime ꯃꯤꯅꯤꯁꯇꯔꯒꯤ ꯃꯈꯥꯗ ꯄꯤꯕ ꯑꯗꯨꯒꯨꯝꯕ ꯍꯦꯜꯊ ꯀꯥꯔꯗ, ꯍꯦꯜꯊ ꯁ꯭ꯀꯤꯝ ꯍꯥꯏꯕ ꯇꯥꯏ, ꯃꯁꯤ ꯌꯥꯝꯅ ꯐꯖꯕ ꯁ꯭ꯀꯤꯝ ꯑꯃꯅꯤ, ꯁꯥꯔ꯫ ꯑꯩꯈꯣꯏ ꯃꯅꯤꯄꯨꯔꯗ, ꯁꯥꯔ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯁꯤ ꯃꯃꯥꯡꯒꯤ 1.0 BJP lead ꯒꯣꯔꯃꯦꯟꯒꯤ ꯃꯇꯝꯗ, ꯁꯥꯔ, ꯑꯩꯈꯣꯏꯒꯤ 2017ꯒꯤ ꯑꯗꯨꯋꯥꯏꯗ ꯃꯁꯤ ꯂꯣꯟꯆ ꯇꯧꯈꯤꯕꯅꯤ꯫ ꯑꯍꯥꯟꯕ ꯂꯣꯟꯆ ꯇꯧꯔꯛꯄ ꯀꯥꯟꯗ, ꯁꯥꯔ, ꯃꯁꯤ ꯑꯩꯈꯣꯏꯒꯤ ꯂꯨꯄꯥ ꯂꯥꯈ 2 2 ꯍꯥꯏꯕ ꯇꯥꯏ, ꯍꯦꯜꯊ ꯀꯥꯔꯗ ꯄꯥꯏꯕ ꯑꯗꯨꯒꯨꯝꯕ ꯕꯤꯂꯣ ꯄꯣꯚꯔꯇꯤ ꯂꯥꯏꯟꯒꯤ ꯃꯈꯥꯗ ꯂꯩꯕ ꯂꯥꯏꯔꯕ ꯃꯤꯑꯣꯏꯁꯤꯡ ꯑꯗꯨꯒꯤ ꯍꯦꯜꯊ ꯀꯥꯔꯗ ꯑꯃ ꯐꯦꯃꯤꯂꯤꯗ ꯄꯥꯏꯕ ꯀꯥꯟꯗ ꯃꯗꯨꯒꯤ ꯏꯃꯨꯡ ꯃꯅꯨꯡꯒꯤ ꯅꯥꯔꯛꯄꯗ ꯃꯗꯨꯒꯤ ꯂꯥꯈ 2ꯒꯤ ꯚꯦꯂꯨ ꯍꯥꯏꯕ ꯇꯥꯏ, ꯃꯗꯨꯒꯤ ꯑꯦꯔꯤꯌꯥꯗꯨꯗ ꯑꯅꯥꯕ ꯌꯦꯡꯕꯒꯤ ꯈꯨꯗꯣꯡꯆꯥꯕ ꯀꯥꯔꯗꯁꯤꯅ ꯄꯤ, ꯁꯥꯔ꯫ ꯑꯗꯣ ꯍꯥꯏꯔꯤꯕ ꯍꯦꯜꯊ ꯀꯥꯔꯗꯁꯤ ꯃꯊꯪꯒꯤ ꯆꯍꯤ 2018ꯒꯤ 23rd September ꯑꯗꯨꯋꯥꯏꯗ, ꯁꯕꯖꯦꯛ ꯇꯨ ꯀꯔꯦꯛ, ꯁꯥꯔ, ꯑꯁꯤ ꯑꯩ ꯑꯦꯛꯖꯦꯛꯂꯤ ꯈꯪꯗ꯭ꯔꯦ, ꯑꯗꯨꯋꯥꯏꯗ ꯑꯩꯈꯣꯏ ꯑꯃꯨꯛ ꯏꯟꯀ꯭ꯔꯤꯁ ꯇꯧꯔꯦ, ꯂꯨꯄꯥ ꯂꯥꯈ 5ꯗ꯫ ꯑꯩꯈꯣꯏꯒꯤ ꯍꯥꯟꯅ ꯂꯥꯈ 2ꯒꯤ ꯚꯦꯂꯨ ꯂꯩꯔꯝꯕꯗꯨ ꯂꯨꯄꯥ ꯂꯥꯈ 5ꯗ ꯍꯦꯜꯊ ꯀꯥꯔꯗꯁꯤ ꯍꯦꯟꯒꯠꯈ꯭ꯔꯦ, ꯁꯥꯔ꯫ ꯃꯔꯛꯁꯤꯗ ꯑꯩꯈꯣꯏꯒꯤ 2022 ꯍꯥꯏꯕ ꯇꯥꯔꯦ, ꯁꯥꯔ, ꯁꯣꯔꯤ, 18ꯗ ꯑꯩꯈꯣꯏꯒꯤ ꯂꯨꯄꯥ ꯄ꯭ꯔꯥꯏꯝ ꯃꯤꯅꯤꯁꯇꯔ PMJAY ꯍꯥꯏꯔꯤꯕ ꯁ꯭ꯀꯤꯝꯁꯤꯁꯨ, ꯁꯥꯔ, ꯑꯩꯈꯣꯏꯒꯤ ꯁꯦꯟꯇꯔꯒꯤ ꯚꯥꯔꯠ ꯁꯔꯀꯥꯔꯅ ꯃꯁꯤꯃ ꯂꯣꯟꯆ ꯇꯧꯔꯦ꯫ ꯑꯗꯨꯅ ꯁꯝꯖꯟꯖꯔꯕꯗ, ꯆꯤꯐ ꯃꯤꯅꯤꯁꯇꯔꯒꯤ ꯍꯦꯜꯊ ꯀꯥꯔꯗ ꯑꯃꯁꯨꯡ PMJAYꯒꯤ ꯍꯦꯜꯊ ꯀꯥꯔꯗꯀꯤ ꯃꯈꯥꯗ ꯑꯩꯈꯣꯏ ꯑꯅꯥꯕ ꯂꯥꯏꯌꯦꯡꯕꯁꯤꯗ ꯁꯥꯔ ꯑꯩꯈꯣꯏ ꯃꯁꯤꯒꯤ ꯈꯨꯗꯣꯡꯆꯥꯕ ꯄꯤꯔꯦ꯫ ꯑꯅꯥꯕ ꯂꯥꯏꯌꯦꯡꯕꯒꯤ ꯁꯤꯁꯇꯦꯝꯁꯦ ꯁꯥꯔ ꯀꯔꯝꯍꯥꯏꯅ ꯇꯧꯒꯦ ꯍꯥꯏꯕ ꯀꯥꯟꯗ, ꯑꯩꯈꯣꯏꯒꯤ ꯃꯥꯒꯤ ꯇꯣꯉꯥꯟ ꯇꯣꯉꯥꯟꯕ ꯂꯥꯏꯅꯥꯒꯤ ꯃꯇꯨꯡ ꯏꯟꯅ ꯃꯥꯒꯤ ꯔꯦꯠ ꯂꯩ꯫ ꯂꯨꯄꯥ ꯂꯥꯈ 5ꯁꯦ ꯑꯃꯨꯛꯇꯗ ꯁꯤꯖꯤꯟꯅꯕ ꯌꯥꯕꯗꯤ ꯅꯠꯇꯦ꯫ ꯁꯦ ꯀꯅꯥꯒꯨꯝꯕ ꯃꯤꯑꯣꯏ ꯑꯃ ꯂꯤꯚꯔ ꯅꯥꯔꯦ, ꯂꯤꯚꯔ ꯅꯥꯕꯒꯤ ꯃꯗꯨꯒꯤ ꯁ꯭ꯀꯤꯝ, ꯃꯥꯒꯤ ꯄꯦꯀꯦꯖꯀꯤ ꯃꯇꯨꯡ ꯏꯟꯅ ꯂꯨꯄꯥ ꯑꯁꯨꯛ ꯍꯥꯏꯕ ꯂꯩ꯫ ꯑꯗꯨꯒ ꯑꯩꯈꯣꯏꯒꯤ ꯁꯦ ꯀꯤꯗꯅꯤ ꯅꯥꯔꯦ, ꯀꯤꯗꯅꯤ ꯂꯥꯏꯌꯦꯡꯕꯒꯤ ꯃꯗꯨꯒꯤ ꯇꯣꯉꯥꯟꯕ ꯃꯥꯒꯤ ꯔꯦꯠ ꯂꯩ꯫ ꯑꯗꯨꯒ ꯁꯥꯔ, ꯑꯩꯈꯣꯏꯒꯤ ꯁꯦ ꯂꯪꯁ, ꯑꯣꯔ ꯏꯁꯥꯗ ꯌꯥꯎꯔꯤꯕ ꯇꯣꯉꯥꯟ ꯇꯣꯉꯥꯟꯕ ꯄꯥꯔꯠꯁꯤꯡ, ꯁꯤꯒꯤ ꯅꯥꯔꯛꯄ ꯂꯥꯏꯌꯦꯡꯕꯒꯤ ꯃꯥꯒꯤ ꯁ꯭ꯀꯤꯝꯗꯨꯒꯤ ꯃꯇꯨꯡ ꯏꯟꯅ ꯁꯥꯔ, ꯃꯥꯒꯤ ꯄꯩꯁꯥꯒꯤ ꯚꯦꯂꯨꯁꯤ ꯈꯦꯠꯅꯩ꯫ ꯌꯥꯝꯅ ꯅꯨꯡꯉꯥꯏꯔꯤꯕꯗꯤ ꯁꯥꯔ, ꯑꯩꯈꯣꯏꯒꯤ ꯍꯥꯏꯔꯤꯕ ꯁ꯭ꯀꯤꯝꯁꯦ ꯃꯁꯤ ꯄꯥꯏꯈꯠꯅꯅꯕ ꯍꯣꯠꯅꯕꯗ ꯁꯥꯎꯠ ꯏꯟꯗꯤꯌꯥꯗ ꯕꯦꯁ ꯇꯧꯕ ꯑꯗꯨꯒꯨꯝꯕ ꯀꯝꯄꯅꯤ, ꯃꯃꯤꯡꯅ ꯃꯦꯗꯤ ꯑꯦꯁꯤꯁ ꯀꯝꯄꯅꯤ ꯍꯥꯏꯕ ꯑꯗꯨꯒꯨꯝꯕ ꯑꯃꯗ ꯑꯩꯈꯣꯏꯒꯤ ꯁꯔꯀꯥꯔꯁꯤꯅ ꯑꯣꯊꯣꯔꯥꯏꯁ ꯇꯧꯊꯣꯛꯄ ꯍꯥꯏꯕ ꯇꯥꯏ꯫ ꯃꯣꯏꯅ ꯇꯧꯗꯣꯔꯤꯁꯤ ꯀꯔꯤꯅꯣ ꯍꯥꯏꯕ ꯀꯥꯟꯗ, ꯏꯝꯄ꯭ꯂꯤꯃꯦꯟꯇꯦꯁꯟ ꯁꯄꯣꯔꯠ ꯑꯦꯖꯦꯟꯁꯤ ꯑꯣꯏꯅ ꯍꯥꯏꯔꯤꯕ ꯍꯦꯜꯊ ꯀꯥꯔꯗꯁꯤꯒꯤ ꯏꯝꯄ꯭ꯂꯤꯃꯦꯟ ꯇꯧꯕ ꯀꯥꯟꯗ ꯃꯁꯤꯒꯤ ꯏꯝꯄ꯭ꯂꯤꯃꯦꯟ ꯇꯧꯅꯅꯕꯒꯤ ꯁꯄꯣꯔꯠ ꯇꯧꯕ ꯑꯗꯨꯒꯨꯝꯕ ꯑꯦꯖꯦꯟꯁꯤꯅꯤ ꯃꯦꯗꯤ ꯑꯦꯁꯤꯁ ꯀꯝꯄꯅꯤ ꯍꯥꯏꯔꯤꯁꯤ꯫ ꯃꯍꯥꯛꯅ ꯃꯗꯨꯒꯤ ꯑꯦꯁꯤꯁ ꯇꯧꯕꯤꯅꯕ, ꯁꯄꯣꯔꯠ ꯇꯧꯅꯅꯕꯒꯤꯗꯃꯛꯇ ꯃꯉꯣꯟꯗ ꯆꯍꯤ ꯈꯨꯗꯤꯡꯒꯤ ꯂꯨꯄꯥ ꯀ꯭ꯔꯣꯔ 2ꯒ ꯂꯥꯈ 75ꯁꯦ ꯃꯅꯤꯄꯨꯔ ꯁꯔꯀꯥꯔꯅ ꯄꯤꯌꯦꯕ꯫ ꯑꯗꯣ ꯃꯥꯒ ꯌꯥꯅꯔꯤꯕꯁꯦ ꯆꯍꯤ 3 ꯁꯦ, 2017, 18, 19, 20, 2020 ꯐꯥꯎꯕꯗ ꯃꯥꯁꯤ ꯆꯍꯤ 3ꯒꯤ ꯑꯣꯏꯅ ꯃꯥꯁꯦ ꯑꯩꯈꯣꯏꯒꯤ ꯀꯟꯇꯦꯛ ꯄꯤꯔꯦ꯫ ꯀꯟꯇꯦꯛꯁꯤ ꯄꯤꯔꯒ ꯃꯍꯥꯛꯅ ꯍꯧꯖꯤꯛꯀꯤ ꯍꯥꯏꯔꯤꯕ ꯑꯩꯈꯣꯏꯒꯤ ꯕꯤꯂꯣ ꯄꯣꯚꯔꯇꯤ ꯂꯥꯏꯟꯗ ꯂꯩꯕ ꯍꯦꯜꯊ ꯀꯥꯔꯗ ꯄꯥꯏꯔꯕ ꯑꯗꯨꯒꯨꯝꯕ ꯕꯦꯅꯤꯐꯤꯁꯔꯤꯁꯤꯡꯁꯦ ꯑꯦꯅꯤ ꯍꯣꯁꯄꯤꯇꯥꯜ, ꯀꯔꯝꯕ ꯑꯦꯅꯤ ꯍꯥꯏꯕꯁꯤꯗ ꯀꯔꯝꯕ ꯍꯣꯁꯄꯤꯇꯥꯜ, ꯏꯝꯄꯦꯅꯦꯜ ꯑꯣꯏꯕ, ꯍꯥꯏꯕꯗꯤ ꯁꯔꯀꯥꯔꯒ ꯍꯥꯏꯔꯤꯕ ꯂꯥꯏꯅꯥ ꯃꯌꯥꯝꯁꯤꯒꯤ ꯄꯤꯔꯤꯕ ꯑꯩꯈꯣꯏꯒꯤ ꯁ꯭ꯀꯤꯝꯁꯤꯒꯤ ꯄꯦꯀꯦꯖꯁꯤꯒꯤ ꯂꯥꯏꯅꯥꯁꯤꯡꯁꯤꯒꯤ ꯃꯅꯨꯡꯗ ꯄꯤꯔꯤꯕ ꯃꯌꯥꯝꯁꯦ ꯍꯥꯏꯔꯤꯕ ꯄꯩꯁꯥ ꯑꯦꯃꯥꯎꯟꯗꯨꯒꯤ ꯃꯅꯨꯡꯗ ꯂꯥꯌꯦꯡꯕ ꯉꯝꯒꯅꯤ, ꯌꯥꯏ ꯍꯥꯏꯕ, ꯌꯦꯡꯖꯒꯦ ꯍꯥꯏꯕ ꯑꯗꯨꯒꯨꯝꯕ ꯍꯣꯁꯄꯤꯇꯥꯜ, ꯄ꯭ꯔꯥꯏꯚꯦꯠꯀꯤ ꯑꯣꯏꯔꯣ, ꯁꯔꯀꯥꯔꯒꯤ ꯁꯤꯃ ꯃꯦꯟꯗꯦꯇꯔꯤ ꯀꯝꯄꯜꯁꯔꯤ ꯑꯣꯏꯔꯦ꯫ ꯑꯗꯨꯒꯨꯝꯕ ꯍꯣꯁꯄꯤꯇꯥꯜ ꯏꯝꯄꯦꯅꯦꯜ ꯑꯣꯏꯕꯁꯤꯡ ꯑꯁꯤꯗ ꯉꯁꯥꯏꯒꯤ ꯍꯦꯜꯊ ꯀꯥꯔꯗꯁꯤ ꯄꯥꯏꯔꯒ ꯂꯥꯛꯄ ꯄꯦꯁꯦꯟ ꯑꯃꯅ ꯌꯦꯡꯕ ꯀꯥꯟꯗ ꯀꯦꯁꯂꯦꯁ, ꯉꯁꯥꯏꯒꯤ ꯑꯦꯃꯥꯎꯟꯗꯨꯒꯤ ꯃꯅꯨꯡꯗ ꯑꯗꯨꯝ ꯌꯦꯡꯍꯟꯅꯅꯕꯒꯤ, ꯄꯩꯁꯥ ꯇꯤꯡꯍꯟꯗꯅ ꯌꯦꯡꯍꯟꯅꯅꯕꯒꯤ ꯁꯄꯣꯔꯠ ꯇꯧꯒꯗꯧꯕ, ꯑꯦꯁꯤꯁ ꯇꯧꯒꯗꯧꯕ ꯑꯗꯨꯒꯨꯝꯕ ꯃꯦꯗꯤ ꯑꯦꯁꯤꯁ ꯀꯝꯄꯅꯤꯁꯦ, ꯃꯍꯥꯛꯀꯤ ꯁꯥꯔꯚꯤꯁꯁꯦ ꯑꯗꯨꯅꯤ꯫ ꯑꯗꯨꯒꯤꯗꯃꯛꯇꯅꯤ ꯆꯍꯤ ꯑꯃꯗ ꯂꯨꯄꯥ ꯀꯔꯣꯔ 2ꯒ ꯂꯥꯈ 75 ꯄꯤꯔꯤꯁꯦ꯫ ꯑꯗꯨ ꯁꯥꯔ, ꯍꯧꯖꯤꯛ ꯑꯩꯈꯣꯏ ꯂꯣꯏꯅꯃꯛꯅ ꯈꯪꯉꯦ, ꯍꯥꯎꯁꯇ ꯐꯝꯕꯤꯔꯤꯕ ꯑꯣꯅꯔꯦꯕꯜ ꯃꯦꯝꯕꯔꯁꯤꯡ, both opposition and the ruling, ꯑꯩꯈꯣꯏ ꯁꯤꯗꯤ ꯃꯤꯌꯥꯝꯒꯤ ꯁꯦꯕꯥ ꯇꯧꯕ, ꯃꯤꯌꯥꯝꯒꯤ ꯂꯨꯆꯤꯡꯕꯅꯦꯅ ꯂꯩꯔꯦ꯫ ꯑꯩꯈꯣꯏꯒꯤ ꯁ꯭ꯇꯦꯠꯁꯤꯒꯤ ꯍꯥꯏꯕ ꯇꯥꯏ, ꯈꯨꯗꯤꯡꯃꯛ ꯀꯦꯟꯗ꯭ꯔ ꯑꯁꯤꯒꯤ ꯀꯥꯔꯤꯕ MLAꯁꯤꯡꯗ ꯍꯥꯏꯗꯕꯁꯦ ꯄꯪꯂꯩ ꯂꯩꯔꯝꯃꯣꯏ꯫ ꯑꯩꯈꯣꯏ ꯔꯨꯂꯤꯡ ꯍꯥꯏꯕ, ꯑꯣꯄꯣꯖꯤꯁꯟ ꯍꯥꯏꯕ ꯂꯩꯇꯅ, ꯑꯩ ꯑꯩꯒꯤ ꯀꯦꯟꯗ꯭ꯔꯗ ꯀꯔꯤꯒꯨꯝꯕ ꯑꯃ ꯊꯣꯛꯂꯛꯄ, ꯑꯋꯥ ꯑꯅꯥ ꯇꯥꯔꯛꯄꯗ, ꯅꯥꯔꯛ ꯌꯦꯛꯂꯛꯄꯗ, ꯑꯉꯥꯡ ꯅꯨꯄꯤꯒꯤ ꯂꯥꯏꯔꯤꯛ ꯂꯥꯏꯁꯨ ꯇꯝꯅꯕꯒꯤ ꯍꯥꯏꯔꯣ, ꯂꯩꯇ ꯂꯥꯏꯔꯒꯤ ꯍꯥꯏꯔꯣ, ꯂꯣꯏꯅꯃꯛ ꯑꯣꯅꯔꯦꯕꯜ MLAꯁꯤꯡꯁꯤꯗ ꯃꯇꯦꯡ ꯄꯥꯡꯕꯤꯌꯨ, ꯑꯗꯨ ꯇꯧꯕꯤꯌꯨ ꯍꯥꯏꯕ ꯉꯥꯛꯇꯅꯦꯕ꯫ ꯑꯗꯨꯅ ꯁꯥꯔ, ꯂꯥꯏꯕꯛ ꯊꯤꯕ ꯑꯩꯒꯤ ꯏꯁꯥꯒꯤ ꯑꯣꯏꯅꯗꯤ ꯑꯩꯒꯤ ꯀꯦꯟꯗ꯭ꯔꯁꯤ ꯍꯧꯈꯤꯕ 2023ꯒꯤ ꯃꯦꯒꯤ ꯇꯥꯡ 3ꯗ ꯊꯣꯛꯈꯤꯕ ꯑꯗꯨꯒꯨꯝꯕ ꯂꯥꯏꯕꯛ ꯊꯤꯕ ꯊꯧꯗꯣꯛꯇꯨꯅ ꯃꯔꯝ ꯑꯣꯏꯔꯀꯥꯟꯗ ꯁꯥꯔ, ꯑꯩꯒꯤꯗꯤ ꯌꯥꯝꯅ ꯋꯥꯈꯤ ꯍꯥꯏꯕ ꯇꯥꯏ, ꯍꯧꯖꯤꯛꯁꯨ ꯋꯥꯔꯤ ꯍꯥꯏꯕ ꯇꯥꯏ꯫ ꯋꯥꯔꯤ ꯍꯥꯏꯕꯗꯤ ꯌꯨꯝ ꯀꯩ ꯇꯨꯝꯅ ꯆꯥꯛꯈ꯭ꯔꯦ, ꯂꯩꯔꯝꯕ ꯂꯟ ꯊꯨꯝ ꯂꯣꯏꯅꯃꯛ ꯃꯥꯡꯈ꯭ꯔꯦ, ꯂꯥꯟꯖꯦꯟꯅꯔꯦ, ꯔꯤꯂꯤꯐ ꯀꯦꯝꯞꯇ ꯂꯩꯔꯦ꯫ ꯑꯗ ꯅꯥꯔꯛ ꯌꯦꯛꯂꯛꯄ ꯃꯇꯝꯗ ꯃꯗꯨꯒꯤ ꯎꯄꯥꯏ ꯂꯩꯇꯗꯅ ꯀꯦꯟꯗ꯭ꯔꯗꯨꯒꯤ MLA ꯑꯃ ꯑꯣꯏꯅ ꯂꯥꯛꯄꯅꯤꯅ ꯇꯉꯥꯏ ꯐꯗꯅ ꯇꯧꯗꯕ ꯌꯥꯗꯗꯅ ꯇꯧꯈꯤꯕ ꯃꯌꯥꯝꯗꯨꯗ ꯑꯩꯒꯤ ꯑꯦꯛꯁꯄꯤꯔꯤꯌꯦꯟꯁ ꯍꯥꯏꯕ ꯇꯥꯏ, ꯍꯟꯗꯛ ꯆꯍꯤ 2-3ꯁꯤꯗ ꯁꯥꯔ, ꯑꯩꯅ ꯈꯜꯂꯝꯕꯁꯦ ꯍꯦꯜꯊ ꯀꯥꯔꯗ ꯄꯥꯏꯕ ꯃꯤ ꯑꯃꯅ ꯃꯍꯥꯛꯀꯤ ꯑꯦꯃꯥꯎꯟ ꯑꯃ ꯄꯤꯔꯤ, ꯃꯥꯒꯤ ꯂꯥꯏꯅꯥꯗꯨꯒꯤ ꯃꯇꯨꯡ ꯏꯟꯅ ꯑꯗꯨꯒꯤ ꯑꯦꯃꯥꯎꯟꯗꯨꯒꯤ ꯃꯅꯨꯡꯗ ꯂꯥꯏꯌꯦꯡꯕꯁꯤꯗ ꯍꯣꯁꯄꯤꯇꯥꯜꯗꯒꯤ ꯍꯥꯏꯔꯛꯏꯁꯦ, ꯑꯩ ꯍꯣꯁꯄꯤꯇꯥꯜ ꯃꯃꯤꯡꯗꯤ ꯄꯟꯖꯔꯣꯏ, ꯗꯣꯀꯨꯃꯦꯟ ꯂꯣꯏꯅ ꯂꯩꯔꯦ ꯁꯥꯔ꯫ ꯄꯩꯁꯥꯁꯤ ꯉꯁꯥꯏꯒꯤꯁꯦ ꯁꯝꯅ ꯍꯥꯏꯔꯕꯗ, ꯁꯥꯔ, ꯃꯁꯤ ꯌꯥꯝꯅ ꯂꯥꯁꯇ ꯅꯨꯡꯉꯥꯏꯔꯛꯈꯤꯅꯤ, ꯑꯩ ꯃꯇꯝ ꯈꯤꯇꯪ ꯂꯧꯖꯒꯦ꯫ ꯑꯩꯈꯣꯏꯒꯤ ꯁꯥꯔ, ꯐ꯭ꯔꯦꯛꯆꯔ ꯄꯥꯇꯦꯂꯥ, ꯍꯥꯏꯗꯤ ꯈꯨꯎꯁꯤ ꯐ꯭ꯔꯦꯛꯆꯔ ꯇꯧꯕ, ꯑꯗꯨꯒꯨꯝꯕ ꯈꯨꯎꯁꯤ ꯀꯥꯏꯕꯒꯤ ꯀꯩꯅꯣꯁꯤ, ꯃꯁꯤ ꯐ꯭ꯔꯦꯛꯆꯔ ꯄꯥꯇꯦꯂꯥ ꯍꯥꯏ ꯃꯣꯏꯒꯤ ꯂꯥꯏꯅꯥ ꯃꯃꯤꯡꯁꯦ꯫ ꯃꯁꯤꯒꯤ ꯂꯥꯏꯅꯥ, ꯃꯁꯤꯒꯤ ꯂꯥꯏꯌꯦꯡꯕꯁꯤꯗ ꯁꯥꯔ, ꯒꯣꯔꯃꯦꯟꯅ ꯄꯤꯔꯤꯕ, ꯉꯁꯥꯏꯒꯤ ꯏꯝꯄꯦꯅꯦꯜ ꯍꯣꯁꯄꯤꯇꯥꯜꯁꯤꯡꯗ ꯄꯤꯔꯤꯕ ꯃꯥꯒꯤ ꯈꯨꯎꯒꯤ ꯂꯥꯏꯌꯦꯡ, ꯐ꯭ꯔꯦꯛꯆꯔ ꯄꯥꯇꯦꯂꯥ ꯍꯥꯏꯔꯤꯕ ꯈꯨꯎ ꯅꯥꯕꯒꯤ ꯂꯥꯏꯅꯥ ꯑꯁꯤ ꯌꯦꯡꯕ ꯃꯇꯝꯗ ꯂꯨꯄꯥ 14,000ꯗ ꯃꯁꯤ ꯂꯥꯏꯌꯦꯡꯒꯗꯕꯅꯤ ꯍꯥꯏꯗꯅ ꯄꯦꯀꯦꯖꯁꯤꯗ ꯄꯤꯔꯤ꯫ ꯑꯗ ꯌꯦꯡꯒꯅꯤ ꯍꯥꯏꯗꯅ ꯁꯥꯏꯟ ꯇꯧꯅꯔꯤ꯫ ꯑꯗꯣ ꯍꯥꯏꯔꯤꯕ ꯂꯨꯄꯥ 14,000ꯁꯦ ꯃꯁꯤ ꯄ꯭ꯔꯥꯏꯚꯦꯠ ꯍꯣꯁꯄꯤꯇꯥꯜꯗ ꯌꯦꯡꯉꯦ ꯑꯅꯥꯕꯁꯦ꯫ ꯌꯦꯡꯕ ꯀꯥꯟꯗ ꯑꯅꯥꯕꯁꯤ ꯂꯥꯏꯌꯦꯡꯕ ꯂꯣꯏꯔꯀꯥꯟꯗ 55,000 ꯇꯥꯔꯦ꯫ ꯑꯗꯨꯅ ꯅꯪꯒꯤ ꯍꯦꯜꯊ ꯀꯥꯔꯗꯁꯤꯗꯒꯤ ꯂꯨꯄꯥ 14,000ꯗꯤ ꯑꯦꯗꯖꯁ ꯇꯧꯕ ꯌꯥꯏ ꯍꯥꯏꯔꯒ ꯑꯅꯥꯕꯁꯦ ꯗꯤꯁꯆꯥꯔꯖ ꯇꯧꯔꯝꯗꯥꯏꯗ 41,000 ꯂꯧꯔꯒ ꯗꯤꯁꯆꯥꯔꯖ ꯇꯧꯈ꯭ꯔꯦ꯫ ꯁ꯭ꯋꯥꯏꯁꯤꯗꯅꯤ ꯁꯥꯔ ꯑꯩꯈꯣꯏꯅ ꯌꯥꯝꯅ ꯉꯛꯏꯁꯦ꯫ ꯉꯁꯥꯏꯒꯤ ꯄꯤꯔꯤꯕ ꯑꯩꯈꯣꯏꯒꯤ ꯐ꯭ꯔꯦꯛꯆꯔ ꯄꯥꯇꯦꯂꯥ ꯍꯥꯏꯔꯤꯕ ꯈꯨꯎ ꯆꯤꯛꯄ ꯅꯥꯕꯒꯤ ꯂꯥꯏꯅꯥ ꯑꯁꯤꯗ ꯄꯦꯀꯦꯖꯁꯤꯗꯗꯤ ꯍꯦꯜꯊ ꯀꯥꯔꯗꯁꯤꯗ ꯄꯤꯔꯤꯕꯁꯦ ꯑꯩꯈꯣꯏꯒꯤ ꯄ꯭ꯔꯥꯏꯝ ꯃꯤꯅꯤꯁꯇꯔꯒꯤꯗꯁꯨ, CMHTꯗꯁꯨ 14,000ꯁꯤꯅ ꯁꯤꯒꯤ ꯄꯦꯀꯦꯖꯁꯤꯒꯤ ꯃꯅꯨꯡꯗ ꯁꯥꯔ ꯑꯩꯈꯣꯏꯒꯤ ꯍꯦꯛ ꯑꯦꯗꯃꯤꯁꯟ ꯇꯧꯔꯛꯄꯗꯒꯤꯅ admission to discharge, including operation and the other et cetera, ꯁꯤꯗ ꯍꯤꯗꯥꯛ ꯂꯥꯡꯊꯛ ꯂꯩꯕꯒꯤ ꯀꯔꯤꯒꯤ ꯑꯦꯕ꯭ꯔꯤꯊꯤꯡ ꯂꯣꯏꯅ, ꯑꯦꯗꯃꯤꯁꯟ ꯇꯧꯕ, ꯕꯦꯗ ꯆꯥꯔꯖ, ꯂꯥꯏꯌꯦꯡꯕ, ꯋꯥꯠꯑꯦꯚꯔ, ꯃꯥꯒꯤ ꯆꯪꯉꯤꯕ ꯑꯅꯥꯕꯗꯨꯒꯤ ꯂꯥꯏꯌꯦꯡꯕꯁꯦ ꯃꯥꯅ ꯅꯨꯃꯤꯠ 3ꯅꯤ ꯅꯠꯇ꯭ꯔꯒ ꯅꯤꯅꯤ, ꯅꯨꯃꯤꯠꯁꯨ ꯄꯤꯔꯤ ꯁꯥꯔ, ꯅꯨꯃꯤꯠ 7ꯅꯤ ꯂꯩꯕ, 5ꯅꯤ ꯂꯩꯕ, ꯂꯥꯏꯅꯥ ꯂꯥꯏꯅꯥꯗꯨꯒꯤ 15ꯅꯤ ꯂꯩꯕ, ꯅꯨꯃꯤꯠ 12ꯅꯤ ꯂꯩꯕ ꯂꯩꯔꯤ꯫ ꯑꯗꯨ ꯍꯥꯏꯔꯤꯕ ꯍꯣꯁꯄꯤꯇꯥꯜꯗ ꯃꯥꯅ ꯍꯦꯛ ꯑꯅꯥꯕꯁꯤ ꯑꯦꯗꯃꯤꯁꯟ ꯇꯧꯕ ꯂꯥꯛꯄꯗꯒꯤꯅ ꯇ꯭ꯔꯤꯠꯃꯦꯟ ꯇꯧꯕ ꯂꯣꯏꯔꯒ ꯃꯌꯨꯝꯗ ꯗꯤꯆꯥꯔꯖ ꯇꯧꯔꯒ ꯍꯟꯕ, ꯑꯗꯨ ꯐꯥꯎꯕꯗ ꯉꯁꯥꯏꯒꯤ 14,000ꯁꯤꯅ ꯃꯥꯁꯤ ꯂꯥꯌꯦꯡꯒꯗꯕꯅꯦꯕ, ꯁꯤꯒꯤ ꯑꯦꯃꯥꯎꯟꯁꯤꯅ꯫ ꯑꯗꯨ ꯁꯣꯝꯗ ꯑꯅꯥꯕꯗꯨꯗ ꯍꯥꯏꯔꯤꯁꯤꯗꯤ, ꯑꯩꯈꯣꯏ ꯅꯪꯒꯤ ꯑꯅꯥꯕꯁꯦ ꯍꯧꯖꯤꯛ ꯌꯦꯡꯕ ꯂꯣꯏꯔꯦ, ꯑꯗꯨꯅ ꯅꯪꯒꯤ ꯑꯅꯥꯕꯁꯤꯒꯤ ꯆꯥꯔꯖꯁꯦ 55,000 ꯇꯥꯔꯦ, ꯑꯗꯨ ꯅꯪꯒꯤ ꯍꯦꯜꯊ ꯀꯥꯔꯗꯁꯤꯗꯒꯤ 14,000ꯁꯦ ꯑꯦꯗꯖꯁ ꯇꯧꯔꯒ ꯂꯦꯝꯍꯧꯔꯤꯕ ꯑꯔꯦꯝꯕ 41ꯁꯦ ꯃꯁꯤ ꯄꯤꯒꯗꯕꯅꯤ ꯍꯥꯏꯗꯅ ꯑꯅꯥꯕꯁꯤꯗꯒꯤ ꯂꯧꯔꯦꯕ ꯁꯥꯔ꯫ ꯑꯗꯨꯅ ꯁꯤꯒꯤ ꯁꯤꯁꯇꯦꯝꯁꯤ ꯃꯁꯤ ꯍꯟꯗꯛꯇ ꯍꯥꯏꯕ ꯇꯥꯏ, ꯑꯩꯒꯤ ꯀꯦꯟꯗ꯭ꯔꯒꯤ ꯃꯌꯥꯝꯁꯤ ꯅꯣꯡꯃꯗ ꯑꯃ ꯅꯠꯇ꯭ꯔꯒ ꯑꯃ, ꯑꯃ ꯅꯠꯇ꯭ꯔꯒ ꯑꯃ ꯍꯦꯜꯊ ꯀꯥꯔꯗ ꯄꯥꯏꯔꯒ ꯂꯥꯛꯄ, ꯑꯩ ꯃꯦꯗꯤꯌꯥꯒꯤ ꯃꯇꯥꯡꯗꯁꯨ ꯈꯪꯕ, ꯊꯥ ꯈꯔꯒꯤ ꯃꯃꯥꯡꯗ ꯑꯩꯒꯤ ꯀꯦꯟꯗ꯭ꯔꯗ ꯑꯩꯈꯣꯏꯒꯤ ꯍꯦꯜꯊ ꯀꯥꯔꯗ ꯁꯦꯝꯕꯒꯤ ꯀꯦꯝꯞ ꯇꯧꯗꯅ ꯄꯨꯊꯗꯅ ꯉꯝꯃꯛꯇꯗꯅ ꯍꯦꯜꯊ ꯀꯥꯔꯗꯁꯤꯅ ꯇꯧꯔꯒ ꯂꯥꯌꯦꯡ ꯑꯅꯥ ꯑꯌꯦꯛ ꯌꯥꯎꯔꯗꯤꯅ ꯍꯣꯠꯅꯔꯨꯕꯅꯤ꯫ ꯑꯗꯨꯕꯨ ꯀꯨꯞꯅ ꯃꯗꯨꯒꯤ ꯃꯇꯥꯡꯗ ꯊꯤꯔꯨꯕ ꯃꯇꯝꯗꯗꯤ ꯁꯥꯔ, ꯁꯨꯃꯥꯏꯅ ꯇꯧꯗꯅ ꯂꯩꯔꯝꯃꯦ꯫ ꯍꯣꯁꯄꯤꯇꯥꯜ, ꯑꯩꯒꯤ ꯀꯦꯟꯗ꯭ꯔ ꯑꯣꯅꯔꯦꯕꯜ ꯃꯦꯝꯕꯔꯁꯤꯡ, ꯏꯁꯥ ꯏꯁꯥꯒꯤ ꯀꯦꯟꯗ꯭ꯔꯒꯤ ꯑꯅꯥꯕ ꯍꯦꯜꯊ ꯀꯥꯔꯗ ꯄꯥꯏꯔꯒ ꯂꯥꯌꯦꯡꯕꯁꯤꯡꯗ ꯍꯪꯕꯤꯌꯣꯕ ꯁꯤꯁꯦ꯫ ꯍꯧꯖꯤꯛꯁꯦ ꯄꯤꯔꯤꯕ ꯄꯦꯀꯦꯖꯇꯨꯒꯤ ꯃꯅꯨꯡꯗ ꯑꯩꯅ ꯉꯁꯥꯏ ꯍꯥꯏꯔꯤꯕ ꯂꯥꯏꯅꯥ ꯂꯥꯏꯅꯥꯗꯨꯒꯤ ꯃꯇꯨꯡ ꯏꯟꯅ ꯄꯤꯔꯤꯕ ꯄꯩꯁꯥꯗꯣ, ꯑꯗꯨꯒꯤ ꯃꯅꯨꯡꯗ ꯂꯣꯏꯅꯃꯛ ꯌꯦꯡꯒꯗꯕꯁꯦ ꯄ꯭ꯔꯥꯏꯚꯦꯠ ꯍꯣꯁꯄꯤꯇꯥꯜꯒꯤ, ꯅꯨꯡꯁꯤꯔꯕ ꯏꯆꯤꯟ ꯏꯅꯥꯎꯁꯤꯡ, ꯋꯥꯔꯧꯕꯤꯒꯅꯨ, ꯃꯁꯤꯗꯤ ꯃꯤꯑꯣꯏꯕꯒꯤ ꯂꯥꯏꯐ ꯍꯥꯏꯕ ꯇꯥꯏ, ꯂꯂꯣꯟꯕꯅꯤ ꯍꯥꯏꯅ ꯑꯩ ꯍꯥꯏꯅꯤꯡꯉꯤ꯫ ꯃꯁꯤꯒꯨꯝꯕ ꯑꯔꯥꯟꯕꯁꯦ ꯑꯩꯈꯣꯏ ꯇꯧꯗꯕ ꯐꯩ꯫ ꯑꯩ ꯑꯒꯁ ꯍꯥꯎꯁꯀꯤ ꯊ꯭ꯔꯨꯗ ꯑꯩ ꯉꯁꯤ ꯊꯝꯖꯒꯦ꯫ ꯑꯗꯨꯅ ꯃꯁꯤ ꯂꯩꯔꯤꯕ ꯑꯩꯈꯣꯏꯒꯤ ꯁꯔꯀꯥꯔꯁꯤꯅꯁꯨ ꯃꯁꯤ ꯑꯩꯈꯣꯏ ꯊꯤꯒꯠꯁꯤ꯫ ꯁꯥꯔ, ꯃꯁꯤꯗ ꯑꯩꯈꯣꯏꯒꯤ ꯁꯦ ꯁꯨꯄꯔ ꯁ꯭ꯄꯦꯁꯤꯌꯦꯂꯤꯁ ꯇ꯭ꯔꯤꯠꯃꯦꯟ ꯁꯤ ꯇꯧꯕ ꯀꯥꯟꯗ ꯑꯩꯈꯣꯏ 15 ꯗꯦꯖ ꯍꯣꯁꯄꯤꯇꯥꯂꯥꯏꯁ ꯇꯧꯒꯗꯕꯅꯤ꯫ ꯑꯗꯨꯒ specialist and the major operation ꯇꯧꯕ ꯀꯥꯟꯗ 12 ꯗꯦꯖ ꯂꯩꯒꯗꯕꯅꯤ ꯍꯥꯏꯕ, ꯅꯨꯃꯤꯠ 10ꯅꯤ ꯂꯩꯒꯗꯧꯕ, ꯁꯥꯡꯈ꯭ꯔꯦ ꯁꯥꯔ꯫ ꯃꯁꯤꯗ ꯃꯌꯥꯝꯁꯦ, ꯍꯥꯏꯔꯤꯕ ꯅꯨꯃꯤꯠꯁꯤꯡꯁꯦ, ꯃꯁꯤ ꯃꯣꯏ ꯂꯥꯌꯦꯡꯕꯁꯤ, ꯑꯅꯥꯕꯁꯤ ꯀꯔꯤꯒꯨꯝꯕ ꯍꯥꯏꯔꯤꯕ ꯅꯨꯃꯤꯠꯁꯤꯡꯁꯤꯗꯒꯤ ꯍꯦꯟꯊꯅ ꯂꯩꯈ꯭ꯔꯕ, ꯑꯗꯨ ꯑꯣꯏꯇꯥꯔꯗꯤ ꯂꯩꯔꯤꯕ ꯍꯣꯁꯄꯤꯇꯥꯜꯗꯨꯅ ꯃꯗꯨꯒꯤ ꯋꯥꯠꯑꯦꯚꯔ ꯑꯆꯪꯕ ꯈꯨꯗꯤꯡꯃꯛ ꯃꯥꯅ ꯑꯃꯨꯛ ꯄꯨꯊꯣꯛꯀꯗꯕꯅꯤ ꯍꯥꯏꯕ, ꯑꯗꯨ ꯐꯥꯎꯕ ꯉꯁꯥꯏꯒꯤ ꯃꯦꯃꯣꯔꯦꯟꯗꯝ ꯑꯣꯐ ꯑꯟꯗꯔꯁꯇꯦꯟꯗꯤꯡ ꯍꯥꯏꯒꯗ꯭ꯔꯥ, ꯌꯥꯅꯕ ꯀꯩꯅꯣꯁꯤꯗ ꯌꯥꯎꯔꯤꯕ ꯁꯥꯔ꯫ ꯑꯗꯨꯅ ꯆꯥꯎꯈ꯭ꯔꯕ ꯁꯦꯟꯐꯝ ꯄ꯭ꯔꯖꯥꯁꯤꯡꯗꯨꯗꯤ ꯈꯪꯗꯕꯅꯤꯅ, ꯍꯦꯜꯊ ꯀꯥꯔꯗꯇꯒꯤ ꯑꯩꯈꯣꯏꯗꯤ ꯄꯩꯁꯥ ꯑꯁꯨꯛ ꯀꯛꯍꯧꯔꯦ, ꯑꯁꯨꯛ ꯋꯥꯠꯂꯤ, ꯁꯤꯗ ꯍꯥꯞꯄꯤꯌꯨ ꯍꯥꯏꯗꯅ ꯑꯗꯨꯃꯥꯏꯅ ꯇꯧꯔꯒ ꯂꯥꯛꯄꯁꯤ ꯁꯥꯔ ꯌꯥꯝꯈ꯭ꯔꯦꯕ꯫ ꯑꯗꯨꯅ ꯁꯤꯗꯩꯁꯤꯗ ꯍꯦꯜꯊ ꯀꯥꯔꯗꯁꯤꯒꯤ ꯏꯝꯄꯦꯅꯦꯜ ꯑꯣꯏꯔꯤꯕ ꯂꯥꯌꯦꯡꯒꯅꯤ ꯍꯥꯏꯗꯅ ꯌꯥꯅꯔꯤꯕ ꯍꯣꯁꯄꯤꯇꯥꯜꯁꯤꯡꯁꯤꯅ ꯑꯅꯥꯕꯗꯒꯤ ꯄꯩꯁꯥ ꯍꯦꯟꯅ ꯂꯧꯔꯛꯏꯕꯁꯦ ꯁꯥꯔ ꯌꯥꯝꯈ꯭ꯔꯦ꯫ ꯍꯧꯖꯤꯛ ꯐꯥꯎꯕꯗ ꯍꯦꯛ ꯍꯧꯔꯛꯄꯗꯒꯤꯅ ꯍꯧꯖꯤꯛ ꯐꯥꯎꯕꯗ ꯁꯥꯔ ꯑꯩꯅ ꯔꯦꯀꯣꯔꯠꯁꯤ ꯌꯦꯡꯖꯕ ꯀꯥꯟꯗ ꯂꯨꯄꯥ ꯀꯔꯣꯔ 746ꯁꯦ, ꯀꯔꯣꯔ 746.7 ꯀ꯭ꯔꯣꯔꯁꯦ ꯃꯁꯤ ꯍꯧꯖꯤꯛ ꯐꯥꯎꯗ ꯁꯥꯔ ꯑꯩꯈꯣꯏ ꯑꯦꯛꯁꯄꯦꯟ ꯇꯧꯈ꯭ꯔꯦꯕ ꯃꯅꯤꯄꯨꯔ ꯁꯔꯀꯥꯔꯅ ꯍꯦꯜꯊ ꯀꯥꯔꯗꯁꯤ ꯍꯦꯛ ꯍꯧꯔꯛꯄꯗꯒꯤ꯫ ꯑꯗꯨꯅ ꯍꯥꯏꯔꯤꯕ ꯁꯦꯟꯁꯦ ꯁꯥꯔ ꯁꯤꯅ ꯄ꯭ꯔꯥꯏꯚꯦꯠ ꯍꯣꯁꯄꯤꯇꯥꯜꯒꯤꯅꯤ꯫ ꯑꯗ ꯌꯥꯝꯅ ꯅꯨꯡꯉꯥꯏꯕ ꯑꯃꯅ ꯁꯥꯔ, ꯒꯚꯔꯟꯃꯦꯟꯠꯀꯤ ꯍꯣꯁꯄꯤꯇꯥꯜꯁꯤꯗ ꯁꯥꯔ ꯑꯗꯨꯛꯀꯤ ꯃꯇꯤꯛ ꯅꯨꯡꯉꯥꯏꯈ꯭ꯔꯦ꯫ ꯒꯚꯔꯟꯃꯦꯟꯠꯀꯤ ꯍꯣꯁꯄꯤꯇꯥꯜꯁꯤꯗ ꯀꯔꯝꯍꯥꯏꯅ ꯇꯧꯏ ꯁꯥꯔ? ꯍꯧꯖꯤꯛꯀꯤꯁꯦ, ꯐꯣꯔ ꯑꯦꯛꯖꯥꯝꯄꯜ, ꯐ꯭ꯔꯦꯛꯆꯔ ꯄꯥꯇꯦꯂꯥ ꯍꯥꯏꯔꯤꯕ ꯂꯥꯏꯅꯥꯁꯤ ꯌꯦꯡꯕ ꯀꯥꯟꯗ ꯁꯥꯔ ꯂꯨꯄꯥ 14,000ꯅꯤ ꯄꯦꯀꯦꯖꯁꯦ꯫ ꯑꯗꯨ ꯒꯚꯔꯟꯃꯦꯟꯠꯀꯤ ꯍꯣꯁꯄꯤꯇꯥꯜꯁꯤꯗꯤ ꯄꯩꯁꯥ ꯂꯧꯕ ꯌꯥꯕ ꯅꯠꯇ꯭ꯔꯦ꯫ ꯑꯣꯄꯔꯦꯁꯟꯒꯤ ꯑꯣꯏꯔꯣ ꯒꯚꯔꯟꯃꯦꯟꯠꯀꯤꯅꯤ, ꯑꯗꯒꯤ ꯑꯦꯕ꯭ꯔꯤꯊꯤꯡ ꯐ꯭ꯔꯤꯅꯤ꯫ ꯍꯣꯁꯄꯤꯇꯥꯜ ꯄ꯭ꯔꯥꯏꯚꯦꯠꯀꯤꯁꯨ ꯆꯞ ꯃꯥꯟꯅꯩ ꯉꯁꯥꯏꯒꯤ ꯄꯦꯀꯦꯖꯇꯨꯗꯗꯤ꯫ ꯑꯗꯣ ꯍꯥꯏꯔꯤꯕ ꯍꯣꯁꯄꯤꯇꯥꯜ, ꯒꯚꯔꯟꯃꯦꯟꯠꯀꯤ ꯍꯣꯁꯄꯤꯇꯥꯜꯁꯤꯗꯗꯤ ꯀꯩꯗꯧꯔꯦ? ꯑꯅꯥꯕꯁꯤ ꯂꯥꯌꯦꯡꯉꯦ, ꯐꯔꯦ, ꯆꯠꯈ꯭ꯔꯦ꯫ ꯆꯠꯈ꯭ꯔꯕ ꯃꯇꯨꯡꯗꯗꯤ ꯉꯁꯥꯏꯒꯤ ꯂꯨꯄꯥ 14,000ꯁꯦ ꯃꯁꯤ ꯇꯥꯅꯅꯕ ꯁꯔꯀꯥꯔꯗꯒꯤ ꯑꯃꯨꯛ ꯂꯧꯅꯅꯕ ꯍꯣꯠꯅꯕꯗ ꯁꯥꯔ ꯑꯩꯈꯣꯏꯒꯤ ꯏꯝꯄꯦꯅꯦꯜ ꯑꯣꯏꯕ ꯐꯥꯔꯃꯥꯁꯤ, ꯑꯩꯈꯣꯏꯒꯤ ꯍꯤꯗꯥꯛ ꯂꯥꯡꯊꯛ ꯌꯣꯟꯕ ꯐꯥꯔꯃꯥꯁꯤꯁꯦ ꯃꯁꯤ ꯃꯣꯏꯅ ꯔꯤꯀꯃꯦꯟ ꯇꯧꯔꯒ ꯒꯚꯔꯟꯃꯦꯟꯠ ꯑꯣꯐ ꯃꯅꯤꯄꯨꯔꯒ ꯑꯩꯈꯣꯏꯒꯤ ꯑꯦꯒ꯭ꯔꯤꯃꯦꯟ ꯑꯃ ꯏꯅꯩꯌꯦꯕ, ꯏꯝꯄꯦꯅꯦꯜ ꯍꯥꯏꯗꯤ ꯍꯤꯗꯥꯛ ꯂꯥꯡꯊꯛ ꯂꯧꯅꯅꯕꯒꯤ ꯃꯣꯏꯒꯤ ꯐꯥꯔꯃꯥꯁꯤꯗꯨꯗꯒꯤ꯫ ꯑꯗꯣ ꯍꯥꯏꯔꯤꯕ ꯐꯥꯔꯃꯥꯁꯤꯁꯤꯡꯁꯤꯗꯒꯤ ꯉꯁꯥꯏꯒꯤ ꯑꯅꯥꯕ ꯑꯃ ꯌꯦꯡꯉꯝꯃꯦ, ꯑꯅꯥꯕꯁꯤ ꯐꯔꯒ ꯆꯠꯈ꯭ꯔꯦ꯫ ꯑꯗꯣ ꯉꯁꯥꯏ ꯒꯚꯔꯟꯃꯦꯟꯠꯅ ꯄꯤꯔꯤꯕ ꯃꯥꯒꯤ ꯄꯦꯀꯦꯖꯇꯨꯒꯤ ꯃꯅꯨꯡꯗ ꯌꯥꯎꯔꯤꯕ ꯄꯩꯁꯥꯁꯦ ꯃꯁꯤ ꯂꯧꯊꯣꯛꯄ ꯌꯥꯅꯅꯕꯒꯤꯗꯃꯛꯇ ꯐꯥꯔꯃꯥꯁꯤꯗꯨꯗ ꯑꯩꯈꯣꯏꯒꯤ ꯍꯤꯗꯥꯛꯁꯦ ꯍꯦꯛꯇ ꯃꯈꯜ ꯃꯊꯦꯜꯁꯦ ꯄꯪꯂꯩꯗ ꯂꯩꯔꯒ ꯃꯥꯒꯤ ꯄꯩꯁꯥꯁꯤ ꯇꯥꯅꯅꯕ ꯍꯣꯠꯅꯔꯒ ꯄꯩꯁꯥꯁꯤ ꯒꯣꯔꯃꯦꯟꯗꯒꯤ ꯑꯃꯨꯛ ꯗꯤꯃꯥꯟ ꯇꯧꯔꯦ꯫ ꯑꯗꯨꯅ ꯃꯁꯤꯗ ꯇꯧꯔꯝꯃꯤꯁꯦ ꯁꯥꯔ, ꯑꯩꯈꯣꯏꯒꯤ ꯁꯦꯔꯤꯟꯁꯦ ꯂꯨꯄꯥ 7 ꯄꯤꯕꯁꯦ ꯂꯨꯄꯥ 51ꯗ꯫ ꯑꯗꯨꯒ ꯁꯦꯔꯤꯟꯁꯦ ꯇꯣꯉꯥꯟ ꯇꯣꯉꯥꯟ ꯊꯤꯔꯦ ꯁꯥꯔ꯫ ꯑꯩꯈꯣꯏꯒꯤ ꯁꯦꯔꯤꯟꯁꯦ ꯁꯦꯝ ꯀꯝꯄꯅꯤ, ꯑꯗꯨꯒ ꯁꯦꯝ ML, 10 MLꯒꯤ ꯀꯝꯄꯅꯤ, 10 MLꯒꯤ ꯀꯦꯄꯥꯁꯤꯇꯤ ꯑꯣꯏꯕ ꯑꯗꯨꯒꯨꯝꯕ ꯁꯦꯔꯤꯟꯁꯦ ꯃꯁꯤ ꯔꯤꯝꯁꯇ ꯍꯥꯏꯕ ꯇꯥꯏ, ꯔꯤꯝꯁꯀꯤ ꯀꯩꯅꯣꯗꯒꯤ ꯍꯣꯁꯄꯤꯇꯥꯜꯒꯤ ꯆꯥꯔꯖꯇ ꯃꯣꯏꯅ ꯁꯥꯔꯤꯁꯦ ꯂꯨꯄꯥ 28ꯒ ꯄꯩꯁꯥ 60 ꯁꯥꯏ꯫ ꯑꯗꯒꯤ ꯁꯤꯖꯗ ꯂꯨꯄꯥ 20 ꯁꯥꯏ, ꯖꯦꯅꯤꯝꯁꯇꯅ ꯂꯨꯄꯥ 60 ꯁꯥꯏ꯫ ꯑꯗꯩ 5 ML ꯁꯦꯔꯤꯟꯁꯦ ꯃꯁꯤ ꯔꯤꯝꯁꯇ ꯂꯨꯄꯥ 18ꯒ ꯄꯩꯁꯥ 1 ꯁꯥꯏ, ꯑꯗꯨꯒ ꯁꯤꯖꯗꯅ ꯂꯨꯄꯥ 18ꯒ 50 ꯄꯩꯁꯥ, ꯑꯗꯨꯒ ꯖꯦꯅꯤꯝꯁꯇꯅ ꯂꯨꯄꯥ 37 ꯁꯥꯏ꯫ 2 ML ꯁꯦꯔꯤꯟꯁꯦ ꯃꯁꯤ ꯂꯨꯄꯥ 13ꯒ ꯄꯩꯁꯥ 20, ꯁꯤꯖꯗ ꯂꯨꯄꯥ 13, ꯖꯦꯅꯤꯝꯁꯇꯅ ꯂꯨꯄꯥ 28꯫ ꯁꯦꯝ ꯀꯝꯄꯅꯤ, ꯁꯦꯝ ꯁꯦꯔꯤꯟꯁꯀꯤ ꯃꯥꯏ ꯀꯦꯄꯥꯁꯤꯇꯤ ML ꯑꯗꯨꯒꯨꯝꯕ ꯀꯩꯅꯣꯁꯦ ꯁꯨꯃꯥꯏꯅ ꯇꯧꯔꯒ ꯁꯥꯏ꯫ ꯑꯗꯨꯅ ꯁꯥꯔ, ꯁꯣꯝꯗ ꯁꯔꯀꯥꯔꯒꯤ ꯂꯩꯔꯤꯕ ꯍꯣꯁꯄꯤꯇꯥꯜꯁꯦ ꯁꯔꯀꯥꯔꯅꯗꯤ ꯀꯅꯥꯒꯤ ꯁꯦꯔꯤꯟꯁꯇꯒꯤ, ꯃꯗꯨꯒꯤ ꯂꯁꯤꯡꯗꯒꯤ, ꯕꯦꯟꯗꯦꯖꯇꯒꯤ, ꯋꯥꯠꯑꯦꯚꯔ, ꯑꯅꯥꯕ ꯗꯔꯀꯥꯔ ꯂꯩꯕꯗ ꯂꯥꯌꯦꯡꯕꯗ ꯆꯪꯒꯗꯧꯕ ꯄꯣꯠ ꯑꯥꯏꯇꯦꯝ ꯃꯌꯥꯝꯁꯦ ꯃꯁꯤ ꯁꯔꯀꯥꯔꯅ ꯑꯃꯨꯛ ꯁꯄ꯭ꯂꯥꯏ ꯇꯧꯔꯒ ꯄꯤꯔꯤꯅꯦꯕ꯫ ꯑꯗꯨꯅ ꯍꯥꯏꯔꯤꯕ ꯁꯔꯀꯥꯔꯅ ꯄꯤꯔꯤꯕ ꯑꯥꯏꯇꯦꯝꯁꯤꯡꯗꯨꯗꯒꯤ ꯑꯅꯥꯕ ꯌꯦꯡꯕꯗ ꯁꯤꯖꯤꯟꯅꯒꯗꯕꯗꯣ ꯁꯤꯖꯤꯟꯅꯔꯝꯒꯅꯤ꯫ ꯑꯗꯨ ꯁꯣꯝꯗ ꯏꯝꯄꯦꯅꯦꯜ ꯑꯣꯏꯔꯤꯕ ꯐꯥꯔꯃꯥꯁꯤꯗꯨꯗ ꯇꯧꯔꯦ ꯍꯥꯏꯔꯒ ꯃꯗꯨꯗ ꯉꯁꯥꯏꯒꯤ ꯂꯨꯄꯥ 50,000 ꯇꯥꯕ ꯑꯅꯥꯕ ꯃꯈꯜꯒꯤ ꯂꯥꯌꯦꯡꯅꯕ ꯍꯣꯠꯅꯕꯗ, ꯑꯗꯒꯤ ꯂꯨꯄꯥ 70,000 ꯇꯥꯕ ꯑꯅꯥꯕ ꯂꯥꯏꯅꯥꯗꯨꯒꯤ ꯃꯗꯨꯒꯤ ꯄꯩꯁꯥꯗꯨꯒꯤ ꯂꯧꯊꯣꯛꯅꯕ ꯍꯣꯠꯅꯕꯗ ꯍꯥꯏꯔꯤꯕ ꯏꯝꯄꯦꯅꯦꯜ ꯑꯣꯏꯔꯤꯕ ꯐꯥꯔꯃꯥꯁꯤꯁꯤꯡꯁꯤꯒ ꯃꯥꯟꯅꯔꯒ ꯂꯣꯏꯅꯃꯛ ꯄꯩꯁꯥꯁꯦ ꯁꯥꯔ ꯍꯦꯟꯖꯟ ꯍꯦꯟꯖꯟꯅ ꯏꯔꯒ ꯁꯥꯔꯒ ꯂꯧꯊꯣꯛꯑꯦꯕ꯫ ꯌꯥꯝꯅ ꯅꯨꯡꯉꯥꯏꯕ ꯑꯃ, ꯅꯣꯛꯅꯤꯡꯕ ꯑꯃꯅ ꯀꯃꯥꯏꯅ ꯇꯧꯒꯦ ꯍꯥꯏ ꯀꯥꯟꯗ, ꯁꯦꯔꯤꯟꯖ 215, ꯁꯦꯔꯤꯟꯖ 215 ꯀꯥꯞꯄ ꯑꯅꯥꯕ ꯑꯃ, ꯂꯥꯏꯅꯥ ꯑꯃꯒꯤ ꯃꯥꯒꯤ ꯄꯩꯁꯥꯗꯨ ꯇꯥꯅꯕ ꯍꯣꯠꯅꯕꯗ, ꯑꯗꯨꯒ ꯁꯦꯔꯤꯟꯖꯁꯤꯒꯤ ꯃꯃꯜꯁꯤꯅ ꯂꯨꯄꯥ 16,000ꯀꯤ ꯁꯦꯔꯤꯟꯖꯁꯤ ꯂꯩꯍꯜꯂꯦꯕ꯫ ꯅꯨꯃꯤꯠ 10ꯅꯤ ꯍꯣꯁꯄꯤꯇꯥꯜꯗ ꯂꯩꯌꯦꯕ ꯑꯅꯥꯕꯁꯦ꯫ ꯃꯗꯨꯒꯤ ꯆꯦ ꯆꯥꯡ ꯁꯥꯔ ꯗꯣꯀꯨꯃꯦꯟ ꯑꯩꯒꯤ ꯈꯨꯠꯇ ꯂꯩꯖꯔꯦ꯫ ꯑꯅꯥꯕ ꯍꯣꯁꯄꯤꯇꯥꯜꯗ ꯅꯨꯃꯤꯠ 10ꯅꯤ ꯑꯅꯥꯕ ꯂꯥꯌꯦꯡꯕ ꯑꯃ, ꯍꯤꯗꯥꯛ ꯀꯥꯞꯅꯅꯕꯒꯤ ꯁꯦꯔꯤꯟꯖꯁꯦ 215 ꯂꯩꯍꯜꯂꯦ꯫ ꯑꯗꯨꯒꯤ ꯃꯃꯜꯅ ꯂꯨꯄꯥ 16,000꯫ ꯑꯗꯨ ꯃꯁꯤ ꯑꯩꯅ ꯄꯥꯊꯣꯛꯑꯒ ꯌꯦꯡꯉꯦ꯫ ꯄꯥꯊꯣꯛꯑꯒ ꯌꯦꯡꯕ ꯀꯥꯟꯗ ꯁꯦꯔꯤꯟꯖ 215ꯁꯤꯅ ꯅꯨꯃꯤꯠ 10ꯅꯤꯁꯤꯗ ꯑꯅꯥꯕꯁꯤꯗ ꯍꯤꯗꯥꯛ ꯀꯌꯥꯔꯛ ꯀꯥꯞꯄꯒꯤ ꯂꯩꯅ ꯇꯧꯕꯗ 21 ꯇꯥꯏꯝꯁ ꯄꯥꯔ ꯗꯦ, ꯅꯣꯡꯃꯗ ꯍꯤꯗꯥꯛꯁꯦ ꯁꯦꯔꯤꯟꯖꯁꯦ ꯑꯩꯈꯣꯏꯒꯤ 21ꯔꯛ ꯀꯥꯞꯄꯦ꯫ ꯁꯤꯅꯤ ꯁꯥꯔ꯫ ꯑꯗꯨꯁꯨ ꯌꯥꯝꯅ ꯆꯥꯎꯕ ꯁ꯭ꯀꯦꯟꯗꯜ, ꯍꯨꯔꯥꯟꯕꯒꯤ ꯄꯣꯠꯁꯤ ꯁꯤꯗ ꯂꯩꯔꯦ꯫ ꯑꯗꯨꯅ ꯑꯩꯅ ꯑꯣꯅꯔꯦꯕꯜ ꯁ꯭ꯄꯤꯀꯔꯒꯤ ꯊ꯭ꯔꯨꯗ ꯑꯩꯅ ꯑꯣꯅꯔꯦꯕꯜ ꯆꯤꯐ ꯃꯤꯅꯤꯁꯇꯔꯒꯤ ꯑꯦꯇꯦꯟꯁꯟ ꯗ꯭ꯔꯣ ꯇꯧꯖꯅꯤꯡꯉꯤꯕꯁꯦ ꯌꯥꯝꯈ꯭ꯔꯦ꯫ ꯃꯁꯤ ꯇꯁꯦꯡꯅ ꯍꯥꯏꯔꯕꯗꯤ ꯁꯔꯀꯥꯔꯁꯤꯅ ꯑꯩꯈꯣꯏꯒꯤ ꯍꯧꯔꯛꯄꯗꯒꯤ ꯁꯣꯏꯕ ꯍꯥꯏꯕ ꯇꯥꯔꯦ꯫ ꯁꯣꯏꯕ ꯍꯥꯏꯕꯗꯤ ꯉꯁꯥꯏꯒꯤ ꯃꯁꯤꯒꯤ ꯀꯔꯝꯍꯥꯏꯅ ꯇꯧꯔꯒ ꯂꯣꯡ ꯇꯥꯔꯝ ꯄꯣꯂꯤꯁꯤꯗ ꯃꯁꯤ ꯆꯦꯛꯁꯤꯟꯅ ꯍꯣꯠꯅꯍꯧꯗꯕꯗꯒꯤ ꯑꯁꯣꯏꯕ ꯑꯃ ꯂꯩꯈꯤꯕꯗꯨꯅ ꯃꯔꯝ ꯑꯣꯏꯔꯒ ꯁꯤꯗ ꯑꯩꯈꯣꯏꯒꯤ ꯈꯨꯗꯣꯡꯆꯥꯕꯁꯤ ꯂꯧꯔꯒ ꯂꯩꯔꯦ꯫ ꯍꯧꯖꯤꯛ ꯐꯥꯎꯕꯗ ꯌꯥꯝ ꯅꯨꯡꯉꯥꯏꯔꯤꯕ ꯑꯃꯅ ꯁꯥꯔ, ꯑꯩꯈꯣꯏꯒꯤ ꯃꯦꯁꯤ ꯑꯦꯁꯤꯁ ꯀꯝꯄꯅꯤ ꯍꯥꯏꯔꯤꯁꯦ, ꯍꯧꯖꯤꯛ ꯐꯥꯎꯕ ꯃꯣꯏꯁꯦ, ꯃꯥꯁꯦ ꯑꯗꯨꯝ ꯑꯦꯛꯁꯇꯦꯟ, ꯑꯦꯛꯁꯇꯦꯟ, ꯑꯦꯛꯁꯇꯦꯟ ꯇꯧꯔꯒ ꯇꯧꯍꯜꯂꯤꯕ꯫ ꯊꯕꯛꯅ ꯀꯔꯤ ꯇꯧꯔꯤꯅꯣ ꯈꯪꯗꯦ꯫ 21.81 ꯀ꯭ꯔꯣꯔ ꯇꯤꯜ ꯗꯦꯠ꯫ ꯍꯧꯖꯤꯛ ꯐꯥꯎꯕꯗ ꯃꯦꯗꯤ ꯑꯦꯁꯤꯁꯅ ꯂꯨꯄꯥ ꯀ꯭ꯔꯣꯔ 21ꯒ 21.81 ꯀ꯭ꯔꯣꯔꯁꯦ ꯍꯧꯖꯤꯛ ꯃꯉꯣꯟꯗ ꯍꯧꯖꯤꯛ ꯐꯥꯎꯕꯗ ꯄꯦꯃꯦꯟ ꯇꯧꯔꯦ꯫ ꯇꯁꯦꯡꯕꯒꯤꯗꯤ ꯍꯥꯏꯔꯤꯕ ꯃꯦꯗꯤ ꯑꯦꯁꯤꯁ ꯍꯥꯏꯔꯤꯕ ꯀꯝꯄꯅꯤꯁꯦ, ꯃꯁꯤꯅ ꯉꯁꯥꯏꯒꯤ ꯏꯝꯄꯦꯅꯦꯜ ꯑꯣꯏꯔꯤꯕ ꯍꯣꯁꯄꯤꯇꯥꯜꯁꯤꯡ ꯑꯗꯨꯗ ꯂꯥꯌꯦꯡꯕ ꯂꯥꯛꯄ ꯄꯦꯁꯦꯟꯁꯤꯡꯁꯦ, ꯃꯈꯣꯏꯁꯤ ꯀꯦꯁꯂꯦꯁ ꯃꯅꯤ ꯇꯧꯔꯒ ꯂꯥꯌꯦꯡꯍꯟꯅꯅꯕꯒꯤ ꯁꯤꯟꯕꯁꯦ ꯃꯣꯏꯒꯤ ꯗꯥꯏꯇꯅꯤ꯫ ꯃꯣꯏꯅ ꯃꯁꯤꯒꯤꯗꯃꯛꯇꯅꯦꯕ ꯃꯣꯏꯗ ꯀꯟꯇ꯭ꯔꯦꯛ ꯄꯤꯔꯒ ꯄꯩꯁꯥ ꯀꯔꯣꯔ ꯃꯌꯥꯝ ꯑꯃ ꯄꯤꯔꯤꯁꯦ꯫ ꯃꯁꯤꯁꯨ ꯇꯧꯕꯤꯗ꯭ꯔꯦ꯫ ꯃꯁꯤ ꯐꯥꯔꯦ ꯍꯥꯏꯔꯒ ꯕꯨꯛ ꯇꯧꯔꯒ ꯃꯁꯤ ꯆꯞ ꯆꯥꯕ ꯑꯦꯛꯁꯟ ꯂꯧꯒꯗꯕꯅꯦꯕ꯫ ꯑꯗꯨꯅ ꯁꯥꯔ, ꯑꯩ ꯁꯄ꯭ꯂꯤꯃꯦꯟꯇꯔꯤ ꯇꯥꯔꯀꯥꯟꯗ ꯑꯃꯨꯛ ꯂꯥꯛꯆꯒꯦ꯫ ꯑꯗꯨꯅ ꯑꯩꯅ ꯑꯣꯅꯔꯦꯕꯜ ꯁꯥꯔꯒꯤ ꯊ꯭ꯔꯨꯗ ꯑꯣꯅꯔꯦꯕꯜ ꯆꯤꯐ ꯃꯤꯅꯤꯁꯇꯔ ꯍꯦꯜꯊꯀꯤ ꯏꯟꯆꯥꯔꯖꯁꯨ ꯑꯣꯏꯕꯤꯔꯤꯕꯗ ꯑꯩꯅ ꯊꯝꯖꯅꯤꯡꯉꯤꯕꯁꯦ, ꯃꯁꯤ ꯑꯩꯈꯣꯏ ꯌꯥꯝꯅ ꯆꯥꯎꯕ ꯁ꯭ꯀꯦꯟꯗꯜ ꯑꯃꯅꯤ꯫ ꯑꯗꯨꯅ ꯑꯩꯈꯣꯏ ꯍꯥꯎꯁ ꯀꯃꯤꯇꯤ ꯑꯃ ꯁꯦꯝꯁꯤ꯫ ꯍꯥꯎꯁ ꯀꯃꯤꯇꯤ ꯁꯦꯝꯃꯒ ꯃꯁꯤ ꯑꯆꯨꯝꯕ ꯊꯤꯗꯣꯛꯁꯤ꯫ ꯉꯁꯤ ꯈꯨꯡꯒꯪꯗꯒꯤ, ꯂꯋꯥꯏꯗꯒꯤ ꯍꯥꯏꯕ ꯇꯥꯏ, ꯈꯨꯡꯒꯪꯗꯒꯤ ꯂꯩꯇ ꯂꯥꯏꯔ ꯅꯣꯡꯃꯒꯤ ꯆꯔꯥ ꯇꯥꯟꯖꯔꯤꯕ, ꯂꯥꯟꯁꯤꯅ ꯏꯐꯦꯛ ꯇꯧꯔꯕ ꯃꯤꯑꯣꯏ ꯀꯌꯥ ꯅꯥꯔꯛꯀꯅꯨ ꯌꯦꯛꯂꯛꯀꯅꯨ ꯍꯥꯏꯕꯗꯤ ꯌꯥꯗꯕꯅꯤꯅ, ꯑꯅꯥ ꯑꯌꯦꯛ ꯌꯥꯎꯔꯛꯄꯗꯒꯤ ꯍꯦꯜꯊ ꯀꯥꯔꯗ ꯄꯥꯏꯔꯦ ꯍꯥꯏꯗꯅ ꯆꯠꯆꯔꯒ, ꯄꯦꯀꯦꯖꯇꯨꯒꯤ ꯃꯅꯨꯡꯗ ꯑꯗꯨꯝ ꯂꯥꯌꯦꯡꯕꯤꯒꯗꯧꯕ ꯑꯗꯨ ꯂꯥꯌꯦꯡꯕꯤꯗꯗꯅ ꯑꯍꯦꯟꯕ ꯄꯩꯁꯥ ꯂꯧꯔꯒ ꯑꯋꯥꯕ ꯇꯥꯍꯟꯗꯅ, ꯋꯥꯔꯤꯕꯁꯤꯒꯤ ꯃꯊꯛꯇ ꯑꯋꯥꯕ ꯄꯤꯗꯅ ꯇꯧꯔꯤꯕ ꯃꯌꯥꯝꯁꯦ, ꯃꯁꯤ ꯃꯤꯑꯣꯏꯕ ꯑꯃ ꯑꯣꯏꯅ ꯇꯧꯐꯝ ꯊꯣꯛꯇꯕ ꯊꯕꯛꯅꯤ꯫ ꯑꯗꯨꯅ ꯄ꯭ꯔꯥꯏꯚꯦꯠ ꯍꯣꯁꯄꯤꯇꯥꯜ ꯑꯣꯏꯁꯅꯨ, ꯒꯣꯔꯃꯦꯟꯒꯤ ꯍꯣꯁꯄꯤꯇꯥꯜꯒꯤ ꯑꯣꯏꯁꯅꯨ, ꯃꯁꯤꯗ ꯑꯅꯥꯕꯗꯒꯤ ꯇꯧꯔꯒ ꯒꯣꯔꯃꯦꯟꯒꯤ ꯄꯨꯀꯩ ꯍꯥꯏꯗꯤ ꯒꯣꯔꯃꯦꯟꯒꯤ ꯑꯦꯀꯥꯎꯟꯗꯒꯤ ꯂꯨꯠ ꯇꯧꯔꯤꯕ ꯃꯤꯁꯤꯡꯁꯦ ꯃꯁꯤ ꯐꯥꯔꯒ ꯆꯞ ꯆꯥꯕ ꯗꯟꯗꯤ ꯄꯤꯁꯤ꯫ ꯃꯗꯨꯒꯤ ꯗꯣꯀꯨꯃꯦꯟ ꯃꯌꯥꯝꯗꯣ ꯁꯥꯔ ꯑꯩꯉꯣꯟꯗ ꯂꯣꯏꯅ ꯂꯩꯖꯔꯦ꯫ ꯁꯤꯗꯤ ꯑꯩꯅ ꯈꯔ ꯈꯛꯇꯪ ꯄꯨꯈꯠꯂꯒ ꯂꯥꯛꯄꯒꯤ ꯋꯥꯅꯤ꯫ ꯃꯗꯨꯒꯤ ꯆꯞ ꯆꯥꯕ ꯏꯚꯤꯗꯦꯟꯁ ꯗꯣꯀꯨꯃꯦꯟꯗꯣ ꯊꯝꯃꯒꯅꯤ ꯁꯥꯔ ꯑꯩꯅ ꯃꯣꯁꯟꯁꯦ, ꯀꯠ ꯃꯣꯁꯟꯁꯦ ꯑꯩꯅ ꯃꯨꯚ ꯇꯧꯖꯔꯤꯕꯁꯦ꯫ ꯑꯗꯨꯅ ꯑꯩꯅ ꯍꯣꯔꯦꯟ ꯑꯣꯅꯔꯦꯕꯜ ꯂꯤꯗꯔꯗ ꯑꯩꯅ ꯁꯦꯡꯗꯣꯛꯄꯗ ꯊꯝꯖꯅꯤꯡꯉꯤꯕꯁꯦ, ꯃꯁꯤ ꯌꯥꯔꯒꯗꯤ ꯑꯩꯈꯣꯏ ꯍꯥꯎꯁ ꯀꯃꯤꯇꯤ ꯑꯃ ꯁꯦꯝꯃꯒ ꯊꯤꯒꯠꯁꯤ꯫ ꯑꯩ ꯑꯣꯅꯔꯦꯕꯜ ꯆꯤꯐ ꯃꯤꯅꯤꯁꯇꯔꯒꯤ ꯔꯤꯄ꯭ꯂꯥꯏ ꯇꯥꯔꯒ ꯑꯃꯨꯛ ꯑꯩ ꯃꯈꯥ ꯆꯠꯊꯖꯒꯦ ꯁꯥꯔ꯫ Thank you. ꯗꯤꯃꯥꯟ number 11ꯒꯤꯁꯦ, honourable honourable speaker, ꯑꯃꯃꯝ ꯁꯨꯝ ꯂꯣꯏꯁꯤꯜꯂꯒ ꯆꯠꯂꯦ꯫ ꯁꯦꯝ ꯗꯤꯄꯥꯔꯠꯃꯦꯟꯅꯤꯅ꯫ ꯀꯩꯅꯣ, ꯑꯣꯅꯔꯦꯕꯜ ꯃꯦꯝꯕꯔ ꯑꯃꯃꯝ꯫ ꯍꯣꯏ, ꯌꯥꯔꯦ, ꯌꯥꯔꯦ, ꯇꯧ꯫ ꯑꯣꯅꯔꯦꯕꯜ ꯁ꯭ꯄꯤꯀꯔ ꯁꯥꯔ, ꯑꯩꯈꯣꯏꯒꯤ ꯑꯣꯅꯔꯦꯕꯜ ꯃꯦꯝꯕꯔꯅ ꯊꯝꯕꯤꯔꯤꯁꯤ ꯏꯁꯝ ꯁꯝꯅ ꯑꯩꯈꯣꯏꯒꯤ ꯅꯨꯃꯤꯠ 10ꯅꯤ ꯍꯣꯁꯄꯤꯇꯥꯜꯗ ꯂꯩꯕ ꯄꯦꯁꯦꯟ ꯑꯃꯒꯤ ꯁꯦꯔꯤꯟ 200ꯒ ꯀꯌꯥꯅꯣ ꯂꯩꯔꯝꯃꯤ꯫ Then ꯆꯞ ꯃꯥꯟꯅꯕ ꯁꯤꯔꯤꯟꯗꯨ ꯔꯤꯝꯁꯀ ꯖꯦꯅꯤꯝꯁꯀ ꯄ꯭ꯔꯥꯏꯚꯦꯠ ꯍꯣꯁꯄꯤꯇꯥꯜꯒ ꯃꯃꯜ ꯃꯥꯟꯅꯗꯦ꯫ ꯖꯦꯅꯤꯝꯁꯇꯅ ꯈꯔ ꯍꯦꯟꯅ ꯇꯥꯡꯕ ꯃꯥꯜꯂꯦ ꯍꯧꯖꯤꯛꯀꯤ ꯍꯥꯏꯕꯤꯔꯤꯗꯨ꯫ ꯁꯣ, ꯑꯩꯅ ꯁꯥꯡꯅ ꯃꯁꯤ ꯍꯥꯏꯖꯗ꯭ꯔꯒꯁꯨ, ꯗꯤꯄꯥꯔꯠꯃꯦꯟꯇꯦꯜ ꯏꯟꯀ꯭ꯋꯥꯔꯤ ꯑꯃ ꯍꯥꯟꯅ ꯇꯧꯖꯔꯒꯦ, ꯗꯤꯄꯥꯔꯠꯃꯦꯟꯒꯤ ꯃꯤ ꯅꯠꯇꯕ ꯑꯣꯐꯤꯁꯥꯔꯁꯤꯡꯁꯨ ꯌꯥꯎꯍꯜꯂꯒ, ꯃꯔꯝꯗꯤ this is very serious concern. ꯆꯞ ꯃꯥꯟꯅꯅ ꯑꯩꯈꯣꯏꯁꯨ ꯑꯩꯈꯣꯏꯒꯤ ꯀꯦꯟꯗ꯭ꯔꯒꯤ ꯃꯤꯁꯤꯡꯅ ꯑꯩꯈꯣꯏꯒꯤ ꯀꯔꯤ ꯍꯥꯏꯅꯤ, ꯌꯥꯝꯅ ꯂꯥꯏꯍꯟꯗꯅ, ꯌꯥꯝꯅ ꯋꯥꯍꯟꯕ ꯍꯥꯏꯇꯥꯔꯦꯀꯣ꯫ ꯁꯤꯒꯤ ꯁꯤꯁꯇꯦꯝ ꯑꯃ ꯀꯗꯥꯏꯗꯅꯣ ꯑꯃ something somewhere is wrong, ꯑꯩꯁꯨ ꯐꯤꯜ ꯇꯧꯖꯩ꯫ ꯑꯗꯨꯅ ꯗꯤꯄꯥꯔꯠꯃꯦꯟꯇꯦꯜ ꯏꯟꯀ꯭ꯋꯥꯔꯤ ꯑꯃ ꯇꯧꯖꯔꯀꯥꯟꯗ ꯃꯁꯤ ꯑꯩ ꯁꯣꯏꯔꯝꯃꯒꯗꯤ ꯆꯨꯝꯊꯣꯛꯍꯟꯖꯒꯦ꯫ ꯑꯗꯨꯒ ꯃꯗꯨꯗ ꯆꯥꯎꯅ ꯆꯦꯟꯅꯔꯝꯃꯒꯗꯤ ꯋꯥꯠ ꯂꯣ ꯁꯦꯁ, ꯂꯣꯒꯤ ꯃꯇꯨꯡ ꯏꯟꯅ ꯑꯗꯨꯝ ꯗꯟꯗꯤ ꯐꯪꯖꯅꯤ꯫ Thank you. ꯁꯥꯔ, ꯋꯥꯔꯧ ꯎꯕꯤꯕꯗꯤ ꯌꯥꯗꯦ꯫ ꯑꯩ ꯁꯔꯀꯥꯔꯁꯤ ꯑꯩꯅ ꯅꯍꯥꯟꯁꯨ ꯍꯥꯏꯖꯩ, ꯑꯩ ꯍꯟꯗꯛ ꯌꯥꯝ ꯉꯥꯡꯖꯗꯕꯅꯤ ꯁꯥꯔ꯫ ꯑꯗꯣ ꯇꯉꯥꯏ ꯐꯗꯅ ꯉꯥꯡꯗꯕ ꯌꯥꯗꯕ ꯈꯔꯗ ꯉꯥꯡꯖꯔꯕꯅꯤ꯫ ꯅꯧꯔꯤꯕꯅꯤꯅ ꯌꯥꯝꯅꯗꯤ ꯑꯩ ꯑꯦꯇꯦꯛ ꯍꯥꯏꯒꯗ꯭ꯔꯥ, ꯀꯣꯏꯁꯟꯁꯨ ꯌꯥꯝ ꯇꯧꯅꯤꯡꯗꯦ꯫ ꯑꯗꯨꯕꯨ ꯁꯥꯔ ꯋꯥꯔꯧꯕꯤꯒꯅꯨ꯫ ꯁꯥꯔ, ꯍꯨꯔꯥꯟꯕꯒꯤ ꯃꯈꯨꯠꯇ ꯍꯨꯔꯥꯟꯕ ꯊꯤꯌꯨ ꯍꯥꯏꯅ ꯁꯤꯟꯅꯔꯗꯤ ꯍꯨꯔꯥꯟꯕ ꯐꯥꯕ ꯉꯝꯃꯣꯏ꯫ ꯑꯗꯨꯅ ꯑꯩ ꯃꯁꯤ ꯀꯟꯅ ꯄ꯭ꯔꯦꯁꯔ ꯄꯤꯗꯕ ꯌꯥꯗꯕꯒꯤꯅꯤ꯫ ꯍꯥꯎꯁ ꯀꯃꯤꯇꯤ ꯇꯧꯁꯤ ꯁꯥꯔ꯫ ꯗꯤꯄꯥꯔꯠꯃꯦꯟꯒꯤ ꯃꯤꯅꯤ ꯁꯤꯗ ꯆꯦꯟꯅꯔꯤꯁꯤ꯫ ꯁꯤꯗ ꯆꯦꯟꯅꯔꯝꯒꯗꯧꯔꯤꯁꯤ ꯗꯤꯄꯥꯔꯠꯃꯦꯟꯒꯤ ꯃꯤꯅ ꯆꯦꯟꯅꯔꯒ ꯅꯠꯇ꯭ꯔꯒꯗꯤ ꯁꯤ ꯉꯝꯕ ꯅꯠꯇꯦꯕ꯫ ꯉꯁꯥꯏꯒꯤ ꯋꯥꯔꯤ ꯍꯥꯏꯕꯕꯨ ꯁꯥꯔ, ꯁꯔꯀꯥꯔꯒꯤ ꯄꯦꯀꯦꯖꯇꯨꯗ ꯌꯦꯡꯖꯒꯗꯧꯕꯗꯨꯗ ꯁꯣꯝꯗꯁꯨ ꯂꯥꯏꯌꯦꯡꯕꯒꯤ ꯁꯔꯀꯥꯔꯅ ꯋꯥꯠꯑꯦꯚꯔ ꯗꯔꯀꯥꯔ ꯂꯩꯕꯈꯩ ꯁꯄ꯭ꯂꯥꯏ ꯇꯧꯔꯒ ꯍꯣꯁꯄꯤꯇꯥꯜꯁꯤꯗ ꯄꯤꯔꯤꯕ, ꯃꯗꯨꯁꯨ ꯁꯔꯀꯥꯔꯒꯤ ꯄꯨꯀꯩꯗꯒꯤ, ꯁꯔꯀꯥꯔꯒꯤ ꯑꯦꯀꯥꯎꯟꯗꯒꯤ ꯄꯩꯁꯥ ꯂꯧꯊꯣꯛꯄ, ꯁꯣꯝꯗꯁꯨ ꯑꯃꯨꯛ ꯉꯁꯥꯏꯒꯤ ꯐꯥꯔꯃꯥꯁꯤꯗꯨꯒ ꯃꯥꯟꯅꯔꯦꯔꯒ ꯍꯤꯗꯥꯛ ꯂꯥꯡꯊꯛ ꯃꯌꯥꯝ ꯑꯃ ꯂꯩꯁꯜꯂꯒ ꯂꯥꯛ 700 ꯑꯕꯞ ꯀ꯭ꯔꯣꯔ ꯇꯤꯜ ꯗꯦꯠ ꯍꯧꯖꯤꯛ ꯐꯥꯎꯗ ꯂꯩꯔꯕꯅꯤ ꯁꯥꯔ꯫ ꯁꯤ ꯑꯄꯤꯛꯄ ꯀꯩꯅꯣ ꯅꯠꯇꯦ꯫ ꯑꯗꯨꯅ ꯆꯥꯎꯈ꯭ꯔꯕ ꯁꯤꯁꯨ ꯁꯥꯔ ꯉꯁꯤꯗꯒꯤ ꯅꯣꯂꯦꯖ ꯇꯧꯕꯤꯌꯨ, ꯁꯦꯝꯗꯣꯛꯁꯦ ꯍꯥꯏꯕ ꯁꯤꯒꯤ ꯍꯥꯟꯅꯒꯤ ꯁꯤꯁꯇꯦꯝꯁꯦ ꯉꯁꯤꯃꯛ ꯕ꯭ꯂꯣꯛ ꯇꯧꯕꯤꯔꯒꯅꯦ, ꯑꯈꯪ ꯑꯍꯩ ꯇꯥꯟꯅꯕꯤꯔꯒ ꯃꯁꯤ ꯁꯦꯝꯗꯣꯛꯍꯧꯁꯦꯕ꯫ ꯅꯠꯇ꯭ꯔꯒꯗꯤ ꯁꯥꯔꯁꯦ ꯑꯗꯨꯝ ꯀꯟꯇꯤꯅ꯭ꯌꯨ ꯇꯧꯗꯅ ꯑꯩꯈꯣꯏ ꯃꯁꯤ ꯁꯔꯀꯥꯔꯒꯤ ꯑꯆꯧꯕ ꯁꯦꯟꯁꯦ ꯃꯥꯡꯅꯤꯡꯉꯥꯏ ꯑꯣꯏꯔꯦꯕ꯫ ꯑꯗꯨꯅ ꯑꯩ ꯑꯃꯨꯛꯀ ꯍꯟꯅ ꯑꯣꯅꯔꯦꯕꯜ ꯁ꯭ꯄꯤꯀꯔꯒꯤ ꯊ꯭ꯔꯨꯗ ꯑꯩ ꯍꯥꯏꯖꯒꯦ, ꯗꯤꯄꯥꯔꯠꯃꯦꯟꯒꯤ ꯏꯟꯀ꯭ꯋꯥꯔꯤ ꯍꯥꯏꯕꯁꯦ ꯃꯁꯤꯅ ꯍꯨꯔꯥꯟꯕ ꯐꯥꯕ ꯉꯝꯃꯣꯏ꯫ ꯑꯗꯨꯅ ꯌꯥꯔꯒꯗꯤ ꯍꯥꯎꯁ ꯀꯃꯤꯇꯤ ꯑꯃ ꯁꯦꯝꯁꯦꯅ ꯑꯩ ꯄ꯭ꯔꯦꯁꯔ ꯇꯧꯖꯒꯦ, ꯁꯥꯔ꯫ ꯑꯣꯅꯔꯦꯕꯜ ꯁ꯭ꯄꯤꯀꯔ ꯁꯥꯔ, ꯃꯊꯪꯒꯤ ꯁꯦꯁꯟ ꯑꯃꯁꯨ ꯅꯪꯈꯤꯅꯤ꯫ ꯑꯗ ꯑꯩ ꯗꯤꯄꯥꯔꯠꯃꯦꯟꯇꯦꯜ ꯏꯟꯀ꯭ꯋꯥꯔꯤꯁꯤ ꯑꯩꯈꯣꯏꯒꯤ, ꯍꯥꯏꯗꯤ, ꯑꯅꯧꯕ ꯁꯔꯀꯥꯔꯅꯤ ꯊꯥꯖꯕꯤꯕꯁꯨ ꯂꯩꯔꯤꯕꯅꯤꯅ, ꯊꯥꯖꯕꯤꯁꯨ ꯍꯥꯏꯔꯤꯕꯅꯤꯅ, ꯑꯩ ꯃꯌꯥꯝꯒꯤ ꯂꯩꯕꯥꯛꯀꯤ ꯏꯟꯇꯔꯦꯁꯇ ꯁꯦꯇꯤꯁꯐꯦꯛꯁꯟ ꯑꯃ ꯐꯪꯅꯕ ꯑꯩ ꯍꯣꯠꯅꯖꯒꯦ꯫ ꯁꯥꯔ, ꯑꯩ ꯌꯥꯝꯅ ꯌꯦꯠꯆꯕꯗꯤ ꯅꯠꯇꯦ꯫ ꯑꯣꯅꯔꯦꯕꯜ ꯆꯤꯐ ꯃꯤꯅꯤꯁꯇꯔ ꯁꯥꯔꯒꯤ ꯊ꯭ꯔꯨꯗ ꯀꯦꯁꯁꯤꯗꯤ ꯒ꯭ꯌꯥꯟ ꯇꯥꯕꯤꯔꯕ꯭ꯔꯥ? ꯑꯩ ꯁꯤꯃ ꯑꯩ ꯍꯪꯖꯅꯤꯡꯉꯤ꯫ ꯍꯧꯖꯤꯛ ꯂꯩꯔꯤꯁꯦ ꯄ꯭ꯔꯥꯏꯚꯦꯠ ꯍꯣꯁꯄꯤꯇꯥꯜꯅ ꯑꯅꯥꯕꯁꯤꯡꯗꯒꯤ ꯉꯁꯥꯏꯒꯤ ꯌꯥꯝ ꯄꯩꯁꯥꯁꯦ ꯃꯥꯒꯤ ꯄꯦꯀꯦꯖꯇꯨꯒꯤ ꯄꯩꯁꯥꯗꯨꯗ ꯂꯣꯏꯅꯃꯛ ꯀꯣꯚꯔ ꯇꯧꯖꯒꯗꯨꯗ ꯍꯦꯟꯅ ꯂꯧꯔꯤꯑꯕ꯫ ꯃꯁꯤ ꯁꯥꯔ ꯈꯤꯇꯪ ꯃꯇꯝ ꯈꯔ ꯄꯤꯕꯤꯌꯣ, ꯃꯁꯤ ꯌꯥꯝ ꯂꯨꯕ ꯀꯩꯅꯣꯅꯤ ꯁꯥꯔ꯫ ꯑꯣꯅꯔꯦꯕꯜ ꯃꯦꯝꯕꯔ, ꯑꯣꯅꯔꯦꯕꯜ ꯃꯦꯝꯕꯔ, ꯍꯥꯏꯕꯤꯌꯨ꯫ ꯑꯩ ꯀꯩꯅꯣ ꯊꯝꯖꯒꯦꯕ꯫ ꯗꯤꯇꯦꯜꯁ ꯉꯁꯥꯏꯒꯤ ꯍꯥꯏꯕꯤꯈ꯭ꯔꯤꯁꯤꯡꯗꯣ ꯔꯦꯀꯣꯔꯠꯁꯨ ꯂꯣꯏ ꯇꯧꯔꯝꯈꯤꯅꯤ ꯑꯩꯈꯣꯏꯒꯤ ꯑꯦꯁꯦꯝꯕ꯭ꯂꯤꯒꯤ꯫ Then ꯑꯩꯅ ꯊꯝꯖꯅꯤꯡꯉꯤꯁꯤ, ꯏꯟꯀ꯭ꯋꯥꯔꯤꯗꯨꯗ ꯅꯨꯡꯉꯥꯏꯅꯕ ꯍꯥꯏꯕꯤꯔꯤꯕ ꯄꯣꯏꯟꯠꯁꯤꯡꯗꯨꯒ, ꯑꯗꯨꯒ ꯗꯤꯇꯦꯜꯁ ꯄꯥꯏꯕꯤꯔꯤꯕꯗꯨꯒ ꯑꯅꯤꯗꯨ ꯄꯤꯕꯤꯔꯛꯑꯣ꯫ ꯑꯗꯨ ꯉꯁꯥꯏꯒꯤ ꯍꯦꯟꯅ ꯃꯇꯦꯡ ꯄꯥꯡꯕ ꯅꯨꯡꯉꯥꯏꯅꯕ ꯍꯥꯏꯖꯕ ꯇꯥꯔꯦ꯫ ꯑꯗꯨ ꯑꯣꯅꯔꯦꯕꯜ ꯆꯤꯐ ꯃꯤꯅꯤꯁꯇꯔ, ꯑꯩ ꯁꯥꯔꯒꯤ ꯊ꯭ꯔꯨꯗ, ꯑꯩꯗꯤ ꯃꯁꯤ ꯗꯤꯄꯥꯔꯠꯃꯦꯟꯅ ꯏꯟꯀ꯭ꯋꯥꯔꯤ ꯇꯧꯕ ꯍꯥꯏꯕꯁꯤꯃꯗꯤ ꯑꯩ ꯌꯥꯅꯤꯡꯗꯦ꯫ ꯑꯃ꯫ ꯑꯅꯤꯁꯨꯕꯗ, ꯑꯩꯅ ꯑꯣꯅꯔꯦꯕꯜ ꯆꯤꯐ ꯃꯤꯅꯤꯁꯇꯔꯗ ꯉꯁꯤꯒꯤ ꯑꯒꯁ ꯍꯥꯎꯁꯁꯤꯒꯤ ꯈꯨꯗꯣꯡꯆꯥꯕ ꯂꯧꯔꯒ ꯊꯝꯍꯟꯖꯅꯤꯡꯉꯤꯁꯦ, ꯑꯃꯨꯛꯇꯪ ꯑꯦꯅꯥꯎꯟꯁ ꯇꯧꯕꯤꯌꯣꯕ ꯉꯁꯤꯁꯦ꯫ ꯉꯁꯥꯏꯒꯤ ꯇꯧꯕꯤꯌꯨ ꯍꯥꯏꯗꯤ, ꯉꯁꯥꯏꯒꯤ ꯏꯝꯄꯦꯅꯦꯜ ꯑꯣꯏꯔꯤꯕ ꯍꯣꯁꯄꯤꯇꯥꯜꯁꯤꯡꯁꯤꯗ ꯇꯣꯉꯥꯟ ꯇꯣꯉꯥꯟꯕ ꯂꯥꯏꯅꯥꯁꯦ ꯃꯥꯒꯤ ꯄꯦꯀꯦꯖ ꯂꯥꯏꯅꯥ ꯈꯦꯠꯅꯕꯒꯤ ꯃꯇꯨꯡ ꯏꯟꯅ ꯄꯩꯁꯥꯁꯦ ꯑꯩꯅ ꯉꯁꯥꯏ ꯍꯥꯏꯖꯔꯤꯕ 20,000ꯗ ꯌꯦꯡꯒꯗꯧꯕ, 50ꯗ ꯌꯦꯡꯒꯗꯧꯕ, ꯂꯥꯈꯇ ꯌꯦꯡꯒꯗꯧꯕ ꯑꯅꯥꯕꯁꯦ ꯃꯁꯤꯗꯒꯤ ꯍꯦꯟꯅ ꯂꯧꯕ ꯌꯥꯗꯦꯕ ꯄ꯭ꯔꯥꯏꯚꯦꯠ ꯍꯣꯁꯄꯤꯇꯥꯜꯁꯤꯡꯅꯁꯨ꯫ ꯑꯗꯨꯕꯨ ꯄ꯭ꯔꯥꯏꯚꯦꯠ ꯍꯣꯁꯄꯤꯇꯥꯜꯁꯤꯡꯗꯤ ꯂꯧꯗꯅ ꯂꯩꯔꯦ꯫ ꯑꯩ ꯍꯧꯖꯤꯛ ꯑꯍꯨꯝ ꯃꯔꯤ ꯈꯛꯇ ꯑꯩ ꯄꯟꯖꯒꯦꯕ꯫ ꯑꯅꯥꯕ ꯃꯉꯥ ꯈꯔ ꯑꯩꯈꯣꯏꯒꯤ ꯄꯩꯁꯥ ꯌꯥꯝꯅ ꯆꯥꯎꯅ ꯌꯦꯡꯕ ꯍꯥꯏꯕ ꯇꯥꯔꯦ꯫ ꯃꯥꯒꯤ ꯑꯅꯥꯕꯁꯦ ꯂꯨꯄꯥ L ꯏꯉꯣꯆꯥ ꯀꯧꯕ, ꯑꯩ ꯌꯥꯝ ꯗꯤꯇꯦꯜ ꯍꯥꯏꯔꯔꯣꯏ, ꯃꯤ ꯑꯃꯈꯛ ꯂꯝꯁꯨ ꯍꯥꯏꯖꯔꯔꯣꯏ꯫ ꯃꯥꯒꯤ ꯂꯥꯏꯅꯥꯁꯦ ꯈꯔ ꯂꯨꯕ ꯂꯥꯏꯅꯥꯅꯤ꯫ 4,63,623 ꯇꯥꯏꯌꯦꯕ ꯃꯥꯒꯤ ꯑꯅꯥꯕꯒꯤ ꯂꯥꯏꯌꯦꯡꯃꯟꯁꯦ꯫ ꯑꯗꯨꯕꯨ ꯍꯦꯜꯊ ꯀꯥꯔꯗꯇ ꯑꯦꯗꯖꯁ ꯇꯧꯕ ꯌꯥꯔꯤꯁꯦ 2,74,838ꯅꯦꯕ꯫ ꯑꯗꯨꯕꯨ ꯑꯍꯦꯟꯕ 1,88,785ꯁꯦ ꯅꯝꯗꯅ ꯑꯍꯦꯟꯕꯁꯤ ꯊꯤꯍꯜꯂꯦꯕ꯫ ꯁꯨꯃꯥꯏꯅ ꯇꯧꯗꯅ ꯂꯨꯄꯥ ꯂꯥꯈ 2 ꯍꯦꯟꯅ ꯂꯧꯕ, ꯂꯥꯈ 3 ꯍꯦꯟꯅ ꯂꯧꯕ, ꯀꯥꯔꯠꯇꯨꯒꯤ ꯃꯅꯨꯡꯗ ꯂꯩꯔꯤꯕꯗꯨꯅ ꯑꯗꯨꯝ ꯌꯦꯡꯖꯔꯒ ꯑꯅꯥꯕꯗꯣ ꯑꯗꯨꯗꯒꯤ ꯍꯦꯟꯅ ꯄꯩꯁꯥ ꯇꯤꯡꯍꯜꯂꯣꯏꯗꯕꯁꯦ ꯍꯦꯟꯅ ꯍꯦꯟꯅ ꯂꯧ ꯂꯩꯔꯦꯕ ꯍꯣꯁꯄꯤꯇꯥꯜꯁꯤꯡꯁꯤꯅ꯫ ꯑꯗꯨꯅ ꯍꯥꯏꯔꯤꯕ ꯃꯁꯦ ꯉꯁꯤꯗꯒꯤꯗꯤ ꯃꯁꯤ ꯌꯥꯔꯣꯏ ꯍꯥꯏꯕꯁꯦ ꯑꯣꯅꯔꯦꯕꯜ ꯆꯤꯐ ꯃꯤꯅꯤꯁꯇꯔꯅ ꯍꯥꯎꯁ ꯐꯝꯃꯤꯉꯩꯁꯤꯗ ꯑꯃꯨꯛꯇꯪ ꯃꯌꯥꯝ ꯃꯅꯤꯄꯨꯔ ꯄ꯭ꯔꯖꯥꯒꯤ ꯂꯥꯏꯔꯕꯁꯤꯡꯁꯦ ꯍꯦꯜꯊ ꯀꯥꯔꯠ ꯄꯥꯏꯔꯒ ꯂꯥꯏꯌꯦꯡꯕ ꯂꯥꯛꯄꯗ ꯈꯪꯅꯅꯕ ꯃꯗꯨ ꯑꯃꯨꯛꯇꯪ ꯂꯥꯎꯊꯣꯛꯄꯤꯕ ꯌꯥꯕ꯭ꯔꯥ? ꯑꯣꯅꯔꯦꯕꯜ ꯃꯦꯝꯕꯔ ꯊꯝꯕꯤꯔꯤꯕ ꯄꯣꯏꯟꯠ ꯈꯨꯗꯤꯡꯃꯛ ꯂꯣꯏꯅꯃꯛ ꯂꯩꯕꯥꯛꯀꯤ ꯑꯃꯗꯤ ꯄ꯭ꯔꯖꯥꯁꯤꯡꯒꯤ ꯏꯟꯇꯔꯦꯁꯅꯤ꯫ ꯑꯗꯨꯒ ꯉꯁꯥꯏꯒꯤ ꯀꯔꯤ ꯃꯦꯗꯤ ꯑꯦꯁꯤꯁ ꯍꯥꯏꯕ꯭ꯔꯥ ꯑꯃ, ꯁꯤꯒꯤ ꯀꯩꯅꯣ ꯀꯝꯄꯅꯤꯁꯤ ꯑꯣꯜꯔꯦꯗꯤ ꯂꯩꯇ꯭ꯔꯦ꯫ ꯑꯅꯧꯕ ꯑꯃ ꯇꯦꯟꯗꯔ ꯇꯧꯔꯒ ꯍꯥꯞꯈ꯭ꯔꯦ꯫ ꯃꯃꯤꯡꯅ MD India ꯍꯥꯏꯕ ꯑꯃ, ꯁꯤꯃ ꯑꯩ ꯁꯦꯡꯗꯣꯛꯆꯒꯦ, MD India. ꯑꯗꯨꯒ ꯉꯁꯥꯏꯒꯤ 14,000 ꯇꯥꯕꯗ ꯃꯗꯨꯒꯤ ꯍꯦꯟꯕ ꯍꯥꯏꯗꯨꯗꯤ ꯏꯁꯝ ꯁꯝꯅ ꯂꯦꯞꯄꯤꯕ ꯃꯃꯜꯗꯨꯗꯤ ꯁꯔꯀꯥꯔꯒꯤ ꯍꯣꯁꯄꯤꯇꯥꯜꯁꯤꯡꯒꯤ ꯃꯃꯜ ꯑꯣꯏꯔꯝꯅꯤ꯫ ꯑꯗꯣ ꯀꯃꯥꯏꯅ ꯃꯗꯨ ꯆꯞ ꯃꯥꯟꯅꯅ ꯁꯤꯟꯒꯗꯒꯦ ꯍꯥꯏꯗꯣ ꯑꯩ ꯑꯃꯨꯛꯇ ꯌꯦꯡꯁꯤꯟꯖꯒꯦ꯫ ꯑꯗꯣ ꯁꯤ ꯑꯩꯅ ꯍꯥꯎꯁꯇ ꯊꯝꯖꯔꯤꯁꯤ, ꯃꯗꯨ ꯑꯩꯅ ꯌꯦꯡꯁꯤꯟꯖꯒꯦ ꯍꯥꯏꯔꯤꯁꯤ, ꯃꯁꯤ is a very serious concern. Thank you. ꯌꯦꯠꯄꯁꯨ ꯅꯠꯇꯦ, ꯇꯥꯍꯟꯕꯤꯔꯤꯁꯤ ꯈꯤꯇꯪ ꯀ꯭ꯂꯤꯌꯥꯔ ꯑꯣꯏꯁꯦ, ꯑꯣꯅꯔꯦꯕꯜ ꯁꯥꯔ꯫ ꯑꯩꯅ ꯊꯝꯖꯔꯤꯗꯤ ꯁꯤꯅꯤꯗ, 14,000ꯁꯦ ꯒꯣꯔꯃꯦꯟ ꯈꯛꯇꯒꯤ ꯅꯠꯇꯦ, whole empanel hospital, including private hospital. Private ꯍꯣꯁꯄꯤꯇꯥꯜꯁꯤꯗ ꯃꯣꯏꯅ ꯑꯩꯈꯣꯏꯒꯤ ꯒꯣꯔꯃꯦꯟꯁꯤꯒ ꯌꯥꯅꯔꯒ ꯍꯥꯏꯔꯤꯕ ꯂꯥꯏꯅꯥꯁꯤꯡꯁꯦ ꯑꯩꯈꯣꯏꯁꯨ ꯌꯦꯡꯖꯒꯦ ꯍꯥꯏꯗꯅ ꯏꯝꯄꯦꯅꯦꯜ ꯑꯣꯏꯕ, ꯍꯥꯏꯗꯤ ꯌꯥꯅꯔꯕ ꯑꯗꯨꯒꯨꯝꯕ ꯍꯣꯁꯄꯤꯇꯥꯜꯁꯤꯡꯁꯨ ꯌꯥꯎꯔꯤꯑꯕ꯫ ꯑꯗꯣ ꯑꯣꯟꯂꯤ ꯊꯤꯡ ꯑꯩꯅ ꯍꯥꯏꯖꯅꯤꯡꯉꯤꯅ, ꯍꯧꯖꯤꯛꯀꯤ ꯑꯅꯥꯕꯁꯦ ꯂꯨꯄꯥ, ꯑꯦꯛꯖꯥꯝꯄꯜꯒꯤ ꯋꯥꯅꯤ, 14,000 ꯇꯥꯕ ꯑꯅꯥꯕꯁꯦ ꯍꯣꯁꯄꯤꯇꯥꯜ ꯄ꯭ꯔꯥꯏꯚꯦꯠꯁꯤꯡꯗ ꯌꯦꯡꯕ ꯀꯥꯟꯗ 55 ꯇꯥꯔꯦ꯫ ꯑꯗꯨꯅ 14ꯗꯤ ꯅꯈꯣꯏꯒꯤ ꯁ꯭ꯀꯤꯝꯁꯤꯗꯒꯤ ꯀꯛꯍꯧꯔꯒꯦ, 41 ꯊꯤꯌꯣꯅ ꯂꯧꯔꯦꯕ, ꯑꯣꯅꯔꯦꯕꯜ ꯁꯥꯔ꯫ ꯑꯩꯅ ꯍꯥꯏꯖꯔꯤꯅ ꯃꯗꯨ ꯂꯧꯐꯝ ꯊꯣꯛꯇꯦꯕ꯫ 14,000ꯗꯨꯒꯤ ꯃꯅꯨꯡꯗ ꯃꯗꯨꯒꯤ ꯁ꯭ꯀꯤꯝꯗꯨꯅ ꯑꯗꯨꯝ ꯀꯣꯚꯔ ꯇꯧꯖꯔꯒꯗꯕꯅꯤ꯫ ꯐ꯭ꯔꯣꯝ OPDꯗ ꯑꯦꯗꯃꯤꯁꯟ ꯇꯧꯕꯗꯒꯤꯅ ꯑꯞ ꯇꯨ ꯗꯤꯁꯆꯥꯔꯖ ꯇꯧꯕ ꯐꯥꯎꯁꯦ 14,000ꯁꯤꯅ ꯏꯟꯀ꯭ꯂꯨꯗ ꯇꯧꯖꯈ꯭ꯔꯕꯅꯦꯕ꯫ ꯑꯗꯨ ꯁꯤꯒꯨꯝꯕ ꯇꯣꯉꯥꯟ ꯇꯣꯉꯥꯟꯕ ꯑꯅꯥꯕꯁꯤꯗ ꯉꯁꯥꯏ ꯑꯩꯅ ꯍꯥꯏꯔꯤꯕ 1,48,000 ꯍꯦꯟꯅ ꯂꯧꯕ, ꯂꯥꯈ 2 ꯂꯧꯕ, ꯃꯥꯒꯤ ꯄꯦꯀꯦꯖꯇꯨꯅ ꯀꯣꯚꯔ ꯇꯧꯖꯈ꯭ꯔꯕꯗꯣ, ꯑꯍꯦꯟꯕ ꯄꯩꯁꯥ ꯑꯃꯨꯛ ꯄ꯭ꯔꯥꯏꯚꯦꯠ ꯍꯣꯁꯄꯤꯇꯥꯜꯗꯁꯨ ꯂꯧꯔꯒ ꯂꯩꯔꯦꯕ꯫ ꯃꯁꯤꯁꯦ ꯄꯦꯀꯦꯖꯇꯨꯒꯤ ꯃꯇꯨꯡ ꯏꯟꯅ, ꯁ꯭ꯀꯤꯝꯁꯤꯒꯤ ꯃꯇꯨꯡ ꯏꯟꯅ, ꯒꯣꯔꯃꯦꯟ ꯑꯣꯐ ꯏꯟꯗꯤꯌꯥꯒꯤ ꯍꯦꯜꯊꯀꯤ ꯃꯥꯒꯤ ꯑꯦꯒ꯭ꯔꯤꯃꯦꯟꯗꯨꯒꯤ ꯃꯇꯨꯡ ꯏꯟꯅ, ꯁ꯭ꯀꯤꯝꯗꯨꯗ ꯂꯥꯎꯊꯣꯛꯏꯕꯗꯨꯒꯤ ꯃꯇꯨꯡ ꯏꯟꯅꯗꯤ ꯁꯤ ꯂꯧꯐꯝ ꯊꯣꯛꯇꯦ꯫ ꯑꯗꯨꯅ ꯃꯗꯨ ꯂꯧꯍꯟꯕꯤꯒꯅꯨ, ꯂꯧꯕ ꯌꯥꯔꯣꯏ ꯍꯥꯏꯕꯗꯣ ꯑꯣꯅꯔꯦꯕꯜ ꯁꯥꯔꯅ ꯃꯗꯨ ꯌꯦꯁ ꯑꯗꯨꯗꯤ ꯍꯥꯏꯔꯁꯨ ꯌꯥꯔꯦ꯫ ꯃꯗꯨ ꯅꯍꯥꯟꯈꯩ ꯇꯧꯔꯛꯄ ꯁꯤꯒꯨꯝꯕ ꯑꯆꯧꯕ ꯍꯨꯔꯥꯟꯕ ꯑꯃ ꯂꯩꯔꯝꯃꯦꯕ, ꯑꯣꯏꯗꯕ ꯑꯃ꯫ ꯅꯝꯕꯔ 2, ꯁ꯭ꯇꯦꯠ ꯒꯣꯔꯃꯦꯟꯒꯤ ꯃꯈꯥꯗ ꯂꯩꯕ ꯍꯣꯁꯄꯤꯇꯥꯜ, ꯂꯥꯏꯛ JNIMS ꯑꯣꯏꯕ ꯌꯥꯏ, ꯔꯤꯝꯁ ꯁꯦꯟꯇꯔꯒꯤ ꯃꯈꯥꯗ ꯂꯩꯕ ꯑꯣꯏꯔꯁꯨ ꯌꯥꯏ, ꯃꯣꯏꯅ ꯉꯁꯥꯏꯒꯤ ꯄꯦꯀꯦꯖꯇꯨꯒꯤ ꯄꯩꯁꯥꯁꯤ ꯂꯧꯊꯣꯛꯄ ꯌꯥꯅꯅꯕ ꯏꯝꯄꯦꯅꯦꯜ ꯑꯣꯏꯕ ꯐꯥꯔꯃꯥꯁꯤꯁꯤꯡꯒ ꯃꯥꯟꯅꯔꯒ ꯍꯤꯗꯥꯛ ꯂꯥꯡꯊꯛ ꯃꯌꯥꯝ ꯑꯃ ꯄꯥꯟꯁꯤꯜꯂꯒ ꯂꯩꯗꯕꯤꯗ ꯄꯩꯁꯥꯗꯨ ꯆꯥꯔꯒ ꯑꯅꯥꯕ ꯈꯨꯗꯤꯡꯒꯤ ꯒꯣꯔꯃꯦꯟꯒꯤ ꯀꯩꯅꯣꯗꯒꯤ, ꯑꯦꯀꯥꯎꯟꯗꯒꯤ ꯂꯨꯠ ꯇꯧ ꯂꯩꯔꯦꯕ꯫ ꯁꯤꯃꯒ ꯌꯥꯔꯣꯏ ꯍꯥꯏꯕꯗꯨ ꯍꯥꯏꯕꯤꯌꯣ꯫ ꯁꯤ ꯊꯤꯡꯁꯦ ꯍꯥꯏꯕꯅꯦꯕ꯫ ꯉꯁꯥꯏꯒꯤ ꯑꯣꯅꯔꯦꯕꯜ ꯃꯦꯝꯕꯔ ꯊꯝꯕꯤꯔꯤꯁꯤ, ꯑꯦꯝꯄꯦꯅꯦꯜ ꯑꯣꯏꯔꯤꯕ ꯍꯣꯁꯄꯤꯇꯥꯜꯗꯨ ꯃꯗꯨꯒꯤ ꯄꯩꯁꯥꯗꯒꯤ ꯍꯦꯟꯅ ꯂꯧꯐꯝ ꯊꯣꯛꯇꯦ꯫ ꯁꯝꯅ, as per rule is concerned, ꯃꯗꯨ ꯂꯧꯐꯝ ꯊꯣꯛꯇꯕꯗꯨ ꯂꯧꯔꯒꯗꯤ ꯃꯗꯨ ꯂꯥꯟꯒꯅꯤ꯫ ꯑꯗ ꯂꯧꯐꯝ ꯊꯣꯛꯇꯕ ꯑꯣꯏꯔꯝꯃꯒꯗꯤ ꯃꯗꯨ ꯑꯃꯨꯛ ꯍꯟꯅ ꯂꯧꯍꯟꯗꯅꯕ ꯇꯧꯔꯁꯤ꯫ ꯌꯥꯍꯜꯂꯁꯤ꯫ ꯌꯥꯔꯦ, ꯌꯥꯔꯦ, ꯁꯥꯔ, ꯑꯩꯈꯣꯏ ꯑꯔꯣꯏꯕ ꯑꯝꯇ ꯍꯥꯏꯖꯈꯤꯒꯦ꯫ ꯔꯨꯜꯅ ꯌꯥꯗ, ꯑꯁꯨꯝꯕ, ꯁꯥꯔ, ꯍꯌꯦꯡꯁꯦ ꯑꯦꯁꯦꯝꯕ꯭ꯂꯤ ꯂꯣꯏꯒꯅꯤ꯫ ꯍꯪꯆꯤꯠꯁꯦ ꯄꯨꯡꯈꯥꯏꯃꯨꯛꯇꯪ ꯃꯇꯝ ꯄꯤꯕꯤꯕ ꯌꯥꯕ꯭ꯔꯥ? ꯁꯤꯒꯤ ꯏꯁꯨꯁꯤꯒꯤ ꯃꯇꯥꯡꯗ ꯑꯩ ꯌꯥꯝ ꯁꯤ ꯗꯤꯁꯀꯁ, ꯃꯔꯝꯗꯤ ꯌꯥꯝ ꯀꯟꯁꯔꯟ ꯑꯣꯏꯅꯤꯡꯉꯤ꯫ ꯂꯩꯇ ꯂꯥꯏꯔ ꯑꯅꯥꯕꯁꯤꯡꯁꯤ, ꯁꯥꯔ, ꯑꯗꯨꯛꯀꯤ ꯃꯇꯤꯛ ꯋꯥꯈ꯭ꯔꯦ꯫ ꯍꯦꯜꯊ ꯀꯥꯔꯗ ꯄꯥꯏꯔꯦ ꯍꯥꯏꯔꯒ ꯄꯤꯐꯝ ꯊꯣꯛꯇꯕ ꯄꯩꯁꯥ ꯃꯌꯥꯝ ꯑꯃ ꯇꯤꯡꯉ ꯂꯩꯔꯦ꯫ ꯑꯃ꯫ ꯑꯅꯤꯁꯨꯕꯗ, ꯁꯥꯔ, ꯃꯁꯤꯒꯤ ꯀꯩꯅꯣꯁꯦ, ꯏꯟꯚꯣꯜꯚꯃꯦꯟ ꯂꯩꯔꯤꯕ ꯀꯔꯣꯔꯗ, ꯀꯔꯣꯔ 700ꯀꯤ ꯑꯕꯞꯇ ꯁꯤꯗ ꯏꯟꯚꯣꯜꯚ ꯂꯩꯔꯕꯅꯦꯕ, ꯁꯥꯔ, ꯃꯁꯤꯒꯤ ꯀꯩꯅꯣꯁꯦ꯫ ꯕꯣꯠ ꯑꯩꯈꯣꯏꯒꯤ PMJAY ꯑꯃꯁꯨꯡ CMHTꯒꯤ ꯑꯅꯤꯁꯤꯗ꯫ ꯑꯗꯨꯅ ꯁꯤ ꯏꯔꯥꯏ ꯂꯥꯏꯅ ꯑꯩꯈꯣꯏ ꯊꯥꯗꯣꯛꯄ ꯆꯨꯝꯃꯣꯏ꯫ ꯑꯗꯨꯅ ꯃꯁꯤ ꯌꯥꯔꯒꯗꯤ ꯑꯩꯗꯤ ꯍꯥꯎꯁ ꯀꯃꯤꯇꯤ ꯍꯥꯏꯅ ꯊꯝꯖꯒꯦ꯫ ꯑꯗꯨ ꯃꯗꯨ ꯑꯝꯇꯪ, ꯃꯗꯨꯒꯤ ꯃꯇꯥꯡꯗꯨꯗ ꯑꯔꯣꯏꯕꯗ ꯑꯝꯇ ꯑꯣꯅꯔꯦꯕꯜ ꯁꯥꯔꯒꯤ ꯊ꯭ꯔꯨꯗ ꯑꯣꯅꯔꯦꯕꯜ CM ꯑꯝꯇꯒ ꯈꯨꯝꯕꯤꯌꯨ꯫ ꯁꯤ ꯏꯟꯀ꯭ꯋꯥꯔꯤꯁꯤ ꯃꯇꯥꯡꯁꯤ ꯀꯔꯝꯍꯥꯏꯅ ꯇꯧꯁꯤ ꯍꯥꯏꯕꯅꯣ? ꯄꯩꯁꯥꯁꯤ ꯆꯥꯎꯏ, ꯁꯥꯔ꯫ ꯑꯣꯅꯔꯦꯕꯜ ꯁ꯭ꯄꯤꯀꯔ ꯁꯥꯔ, ꯑꯩ ꯁꯨꯃꯥꯏꯅ ꯊꯝꯖꯒꯦ꯫ ꯑꯩ ꯁꯨꯃꯥꯏꯅ ꯊꯝꯖꯒꯦ꯫ ꯑꯩꯈꯣꯏꯒꯤ ꯍꯌꯦꯡ ꯁꯦꯁꯟ ꯂꯣꯏꯕ ꯅꯨꯃꯤꯠꯅꯤ ꯀꯩꯅꯣꯅ, ꯑꯣꯅꯔꯦꯕꯜ ꯃꯦꯝꯕꯔꯅ ꯍꯥꯏꯕꯤꯔꯤꯁꯦ꯫ ꯑꯗꯣ ꯐꯖꯅ ꯑꯃꯨꯛꯇꯪ ꯐꯝꯃꯤꯟꯅꯔꯒ ꯑꯩꯉꯣꯟꯗ ꯉꯁꯥꯏ ꯍꯥꯏꯕꯤꯔꯤꯕ ꯃꯌꯥꯝꯗꯨ ꯏꯟ ꯇꯣꯇꯣ ꯋꯤꯠ ꯗꯣꯀꯨꯃꯦꯟꯠꯁ ꯑꯃꯨꯛꯇꯪ ꯄꯤꯕꯤꯕ ꯌꯥꯕ꯭ꯔꯥ? ꯑꯗꯣ ꯑꯩ ꯋꯥꯔꯧꯕꯤꯕꯗꯤ ꯌꯥꯗꯦ, ꯍꯌꯦꯡ ꯄꯨꯡ 8ꯗ ꯉꯥꯏꯍꯥꯛ ꯀꯩꯅꯣꯒꯤ ꯕꯪꯒ꯭ꯂꯣ ꯔꯣꯝꯗ ꯂꯥꯛꯄꯤꯕ ꯌꯥꯕ꯭ꯔꯥ? CM ꯑꯣꯐꯤꯁꯇ ꯑꯌꯨꯛꯇ꯫ Mr. Noodles, enjoy the best. ꯑꯣꯏꯍꯟꯁꯤ, ꯃꯌꯥꯝꯅ ꯀꯩꯅꯣꯝ ꯈꯪꯈ꯭ꯔꯅꯤ꯫ ꯑꯩ ꯂꯥꯛꯆꯔꯒꯦ꯫ ꯈꯟꯅꯔꯁꯤ, ꯑꯗꯨꯒ ꯑꯦꯁꯦꯝꯕ꯭ꯂꯤꯁꯤꯗ ꯂꯣꯏꯗ꯭ꯔꯤꯉꯩ ꯑꯩꯈꯣꯏ ꯁꯤ ꯁꯨꯝ ꯀꯩꯅꯣꯝꯗ ꯆꯠꯍꯟꯈꯤꯕ ꯌꯥꯗꯦ ꯁꯥꯔ꯫ ꯑꯩꯅ ꯍꯥꯏꯖꯔꯤꯅ, ꯑꯩꯈꯣꯏꯒꯤ ꯁꯤ ꯃꯅꯤꯄꯨꯔ ꯄꯨꯝꯕ ꯂꯣꯏꯅ ꯌꯦꯡꯉꯤꯕꯅꯤ, ꯇꯥꯔꯤꯕꯅꯤ꯫ ꯑꯣꯅꯔꯦꯕꯜ ꯁꯥꯔꯒꯤ ꯊ꯭ꯔꯨꯗ ꯑꯩꯅ ꯑꯣꯅꯔꯦꯕꯜ ꯆꯤꯐ ꯃꯤꯅꯤꯁꯇꯔꯒꯤ ꯑꯦꯇꯦꯟꯁꯟ ꯗ꯭ꯔꯣ ꯇꯧꯖꯈꯤꯁꯦ, 700 ꯑꯕꯞ ꯀ꯭ꯔꯣꯔ ꯁ꯭ꯀꯦꯟꯗꯜ ꯑꯣꯏꯔꯕ ꯄꯣꯠ ꯑꯃ ꯃꯁꯤ ꯊꯤꯒꯠꯁꯤ ꯍꯥꯏꯕꯅꯦꯕ꯫ ꯍꯌꯦꯡ ꯄꯨꯡ 8ꯗ ꯐꯝꯃꯤꯟꯅꯔꯕ ꯃꯇꯨꯡꯗ ꯑꯩ ꯐꯨꯜ ꯑꯣꯅꯔꯦꯕꯜ ꯆꯤꯐ ꯃꯤꯅꯤꯁꯇꯔꯗ ꯃꯁꯤꯒꯤ ꯑꯥꯏꯗꯤꯌꯥꯁꯦ ꯂꯩꯍꯜꯂꯕ ꯃꯇꯨꯡꯗ, ꯃꯁꯤꯒꯤ ꯊꯤꯒꯠꯄ ꯊꯤꯒꯠꯇꯕꯒꯤ ꯃꯇꯥꯡꯗꯣ ꯈꯪꯍꯟꯗ꯭ꯔꯒꯗꯤ ꯁꯥꯔ, ꯍꯥꯎꯁꯇ ꯄꯣꯔꯛꯑꯕ ꯄꯣꯠꯅꯤꯅ ꯁꯥꯔꯒ ꯑꯩ ꯈꯛꯇ ꯈꯪꯅꯔꯒ ꯂꯣꯏꯁꯜꯂꯦ ꯍꯥꯏꯕꯗꯨꯗꯤ ꯁꯥꯔ, ꯃꯁꯤ ꯐꯥꯒꯤ ꯇꯥꯒꯅꯦꯕ꯫ ꯑꯗꯨꯅ ꯍꯌꯦꯡ ꯑꯣꯅꯔꯦꯕꯜ ꯆꯤꯐ ꯃꯤꯅꯤꯁꯇꯔꯅ ꯑꯃꯨꯛ ꯍꯥꯎꯁꯇ ꯃꯁꯤꯒꯤ ꯐꯝꯃꯤꯟꯅꯔꯕ ꯃꯇꯨꯡꯗ ꯍꯥꯎꯁꯇ ꯄꯨꯊꯣꯔꯛꯑꯕꯅꯤꯅ ꯁꯤ ꯇꯧꯁꯦ, ꯑꯗꯨ ꯂꯥꯎꯊꯣꯛꯄꯤꯕ ꯌꯥꯕ꯭ꯔꯥ? ꯑꯗꯨ ꯊꯝꯕꯤꯌꯣ꯫ ꯑꯩꯅ ꯍꯌꯦꯡ ꯑꯃꯨꯛꯇ ꯗꯤꯇꯦꯜꯁ ꯄꯤꯕꯤꯌꯣ ꯍꯥꯏꯕꯅꯦ꯫ ꯐꯝꯃꯤꯟꯅꯗ꯭ꯔꯒꯁꯨ ꯉꯁꯥꯏꯒꯤ ꯍꯥꯏꯗꯤ ꯃꯌꯥꯝꯅ ꯀꯩꯅꯣꯝꯃ ꯈꯟꯈꯤꯅꯤ, ꯐꯝꯃꯤꯟꯅꯔꯣꯏꯁꯤꯁꯨ ꯀꯩꯁꯨ ꯀꯥꯏꯗꯦ, ꯑꯣꯅꯔꯦꯕꯜ ꯃꯦꯝꯕꯔ꯫ ꯕꯠ ꯑꯣꯅꯔꯦꯕꯜ ꯃꯦꯝꯕꯔꯗ ꯂꯩꯔꯤꯕ ꯗꯣꯀꯨꯃꯦꯟꯁꯤꯡꯗꯨ ꯗꯤꯇꯦꯜꯁ ꯄꯤꯕꯤꯌꯣ ꯍꯥꯏꯕꯅꯤ꯫ ꯕꯠ ꯑꯗꯨꯕꯨ ꯐꯝꯃꯤꯟꯅꯔꯒ ꯐꯖꯅ ꯋꯥꯔꯤꯗꯨ ꯁꯥꯟꯅꯔꯒꯗꯤ ꯍꯦꯟꯅ ꯅꯨꯡꯉꯥꯏꯅꯤ ꯍꯥꯏꯕꯅꯤ꯫ ꯑꯩ ꯑꯣꯜꯔꯦꯗꯤ ꯗꯤꯄꯥꯔꯠꯃꯦꯟꯇꯦꯜ ꯏꯟꯀ꯭ꯋꯥꯔꯤ ꯇꯧꯅꯤꯗꯤ ꯂꯥꯎꯊꯣꯛꯆꯈ꯭ꯔꯦꯗꯅꯀꯣ, ꯑꯩ ꯍꯥꯏꯖꯈ꯭ꯔꯦꯗꯅꯀꯣ, ꯃꯗꯨꯗ ꯃꯇꯦꯡ ꯄꯥꯡꯅꯕ ꯄꯤꯕꯤꯌꯣ ꯍꯥꯏꯕꯅꯦꯕꯀꯣ꯫ ꯕꯠ ꯐꯝꯃꯤꯟꯅꯔꯒ ꯄꯨꯡ 1-2 ꯐꯝꯃꯤꯟꯅꯔꯒ ꯐꯖꯅ ꯁꯤ ꯂꯩꯔꯦ, ꯁꯤ ꯂꯩꯔꯦꯅ, ꯍꯥꯏꯗꯤ ꯄꯥꯏꯔꯤꯕ ꯆꯦꯗꯣ ꯍꯥꯏꯐꯦꯠ ꯑꯣꯅꯔꯦꯕꯜꯗꯣ ꯊꯥꯕꯅꯤꯅ, ꯃꯗꯨ ꯉꯁꯥꯏꯒꯤ ꯉꯥꯏꯍꯥꯛꯇꯪ ꯐꯝꯃꯤꯟꯅꯁꯤ ꯍꯥꯏꯕꯅꯤ꯫ ꯀꯩꯅꯣ, ꯃꯗꯨꯅ ꯑꯃꯔꯣꯝꯗ ꯈꯟꯕꯤꯔꯨꯅꯨ꯫ ꯑꯗꯨ ꯆꯞ ꯃꯥꯟꯅꯅ ꯑꯩꯅ ꯉꯁꯤ ꯑꯣꯅꯔꯦꯕꯜꯗ ꯍꯥꯎꯁꯇ ꯑꯩꯅ ꯍꯥꯏꯖꯈ꯭ꯔꯦ, ꯃꯗꯨꯗꯤ ꯗꯤꯄꯥꯔꯠꯃꯦꯟꯇꯦꯜ ꯏꯟꯀ꯭ꯋꯥꯔꯤ ꯑꯃꯗꯤ ꯇꯧꯔꯅꯤ ꯍꯥꯏꯗꯅ, ꯑꯗꯨꯒꯤ ꯃꯆꯥꯛ ꯑꯣꯏꯅ ꯄꯤꯕꯤꯕꯒꯤ ꯉꯥꯏꯍꯥꯛ ꯐꯝꯃꯤꯟꯅꯁꯤ ꯍꯥꯏꯖꯕꯅꯤ꯫ ꯑꯁ, ꯑꯩꯁꯤ ꯃꯔꯩ ꯌꯦꯠꯄ ꯇꯥꯗꯣꯔꯦ꯫ ꯍꯌꯦꯡ ꯑꯦꯄ꯭ꯔꯣꯄ꯭ꯔꯤꯌꯦꯁꯟꯗ ꯑꯣꯏꯅ ꯇꯧꯕꯤꯔꯣ꯫ ꯁꯥꯔ, ꯌꯦꯁ, ꯁꯨꯃꯥꯏꯅ ꯇꯧꯖꯔꯁꯤ꯫ ꯍꯌꯦꯡꯁꯦ ꯁꯥꯔ, ꯑꯩ ꯁꯥꯔꯒꯤ ꯁꯖꯦꯁꯟꯗꯣ ꯑꯩ ꯂꯧꯖꯒꯦ꯫ ꯑꯩ ꯄꯨꯡ 8ꯗ ꯐꯝꯃꯤꯟꯅꯕꯗꯨꯅꯦ ꯑꯩꯅ ꯄꯥꯝꯃꯤꯁꯦ꯫ ꯃꯔꯝꯗꯤ ꯑꯩꯁꯨ ꯆꯦꯁꯤ ꯄꯤꯔꯨꯀꯥꯟꯗꯒꯤ ꯑꯩ ꯅꯨꯃꯤꯠ 3ꯅꯤ ꯆꯪꯉꯤ ꯃꯁꯤ ꯁ꯭ꯇꯗꯤ ꯇꯧꯕꯗ꯫ ꯑꯗꯨꯅ ꯑꯣꯅꯔꯦꯕꯜ ꯁꯥꯔꯒ ꯐꯝꯃꯤꯟꯅꯕꯗꯨ ꯑꯩ ꯌꯥꯖꯔꯦ꯫ ꯑꯗꯨꯒ ꯁꯥꯔ, ꯃꯈꯥ ꯇꯥꯕꯁꯦ ꯍꯌꯦꯡ ꯑꯦꯄ꯭ꯔꯣꯄ꯭ꯔꯤꯌꯦꯁꯟꯗ ꯂꯣꯏꯁꯤꯟꯃꯤꯟꯅꯁꯤ꯫ ꯃꯊꯪꯗ ꯑꯣꯅꯔꯦꯕꯜ ꯃꯦꯝꯕꯔ ꯁꯤ.ꯀꯦ. ꯃꯦꯘꯆꯟꯗ꯭ꯔ꯫